ꯑꯍꯥꯟꯕꯃꯛꯇꯗ ꯁꯂꯥꯏ ꯁ꯭ꯇꯣꯔꯤ ꯆꯦꯅꯦꯜꯒꯤ ꯃꯍꯨꯠ ꯁꯤꯟꯖꯗꯨꯅ ꯀꯦꯔꯣꯂꯤꯅꯥ ꯈꯩꯗꯦꯝꯅ ꯏꯀꯣꯛ ꯅꯣꯟꯅ ꯈꯨꯔꯨꯝꯖꯔꯤ꯫ ꯉꯁꯤꯁꯨ ꯅꯨꯡꯉꯥꯏꯔꯕ ꯐꯨꯡꯒꯥ ꯋꯥꯔꯤ ꯑꯃ ꯃꯤꯌꯥꯝꯒꯤꯗꯃꯛꯇ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯈꯝꯕ ꯅꯣꯡꯕꯥꯜ꯫ ꯋꯥꯔꯤ ꯑꯁꯤꯕꯨ ꯏꯕꯤꯔꯛꯄꯅ ꯑꯊꯧꯕ ꯃꯤꯇꯩ꯫ ꯍꯧꯖꯤꯛ ꯋꯥꯔꯤ ꯑꯁꯤ ꯍꯧꯖꯔꯛꯂꯒꯦ, ꯃꯌꯥꯝ ꯄꯨꯟꯅ ꯇꯥꯃꯤꯟꯅꯔꯁꯤ꯫ ꯈꯦꯗꯗꯨ ꯊꯝꯕꯧꯈꯣꯏꯗꯒꯤ ꯈꯨꯗꯩ ꯑꯃ ꯄꯥꯏꯔꯒ ꯌꯦꯠ ꯑꯣꯏ ꯍꯨꯝ ꯍꯨꯝꯗꯅ ꯂꯝꯕꯤꯗ ꯍꯜꯂꯛꯏ꯫ ꯃꯥꯒꯤ ꯌꯦꯠ ꯑꯣꯏꯗ ꯈꯨꯜ ꯂꯩꯀꯥꯏꯒꯤ ꯃꯤ ꯈꯔꯁꯨ ꯃꯈꯨꯠ ꯃꯁꯥ ꯊꯤꯟ ꯊꯤꯟꯗꯅ ꯑꯋꯥꯡ ꯈꯨꯟꯂꯣꯝꯗ ꯌꯦꯡꯅꯔꯤ꯫ ꯑꯗꯨꯒ ꯑꯋꯥꯡꯂꯣꯝ ꯈꯨꯟꯗꯅ ꯌꯨꯝ ꯈꯔ ꯃꯩꯈꯨ ꯀꯥꯔꯒ ꯃꯩ ꯆꯥꯛꯄ ꯎꯔꯤ꯫ ꯈꯦꯗꯗꯨ ꯃꯌꯨꯝ ꯌꯧꯅꯅꯕ ꯄ꯭ꯔꯞ ꯄ꯭ꯔꯞ ꯂꯥꯛꯏ꯫ ꯑꯗꯨꯒ ꯃꯥꯡꯒꯣꯜꯒꯤ ꯗꯥꯔꯤꯗ ꯒꯤꯠ ꯂꯥꯎꯅ ꯐꯝꯂꯒ, "ꯏꯃꯥ! ꯏꯃꯥ! ꯑꯩꯅ ꯀꯧꯔꯤꯕꯁꯤꯕꯨ ꯇꯥꯕ꯭ꯔꯣ? ꯑꯣ ꯏꯃꯥ! ꯑꯩ, ꯑꯣ ꯏꯃꯥ! ꯑꯩꯅ ꯀꯧꯔꯤꯁꯤꯕꯨ ꯇꯥꯕ꯭ꯔꯣ?" ꯏꯃꯨꯡꯗꯒꯤ ꯀꯅꯥꯃꯠꯇ ꯈꯨꯝꯂꯛꯇꯦ꯫ ꯈꯦꯗꯗꯨ ꯏꯃꯨꯡꯗ ꯆꯪꯂꯛꯏ꯫ ꯆꯥꯛꯈꯨꯝꯗ ꯃꯆꯥꯅꯤꯄꯥ ꯅꯣꯡꯕꯥꯟꯗꯨ ꯉꯥꯔꯤ ꯂꯧꯔꯒ ꯂꯩꯔꯝꯃꯤ꯫ ꯅꯣꯡꯕꯥꯜꯅ, "ꯕꯥꯖꯤ, ꯅꯪꯒꯤ ꯃꯤ ꯇꯥꯅꯤ ꯇꯥꯔꯣꯏ ꯈꯪꯗꯅ ꯄꯪꯀꯧꯗ ꯀꯧꯔꯤꯗꯨꯕꯨ ꯀꯔꯤꯅꯣ? ꯏꯕꯣꯛꯇꯣ ꯅꯣꯡꯄꯣꯛ ꯈꯨꯜꯒꯤ ꯌꯨꯝ ꯃꯩ ꯆꯥꯛꯄꯗꯣ ꯌꯦꯡꯕ ꯆꯠꯈꯤꯕꯅꯤ꯫" "ꯌꯦꯡꯕ ꯅꯨꯡꯉꯥꯏꯈ꯭ꯔꯕ ꯀꯨꯝꯍꯩꯅꯤ, ꯌꯨꯝ ꯃꯩ ꯆꯥꯛꯄ ꯀꯥꯏꯁꯦ꯫ ꯍꯩ, ꯉꯥꯔꯤ ꯂꯧꯔꯤꯗꯣ ꯀꯩꯗꯧꯒꯦ ꯍꯥꯏꯕꯅꯣ ꯅꯪꯒꯤꯗꯣ? ꯍꯥ, ꯏꯕꯨꯡꯉꯣ?" "ꯉꯥꯔꯤꯁꯤꯔꯣ? ꯅꯥꯇꯣꯟꯅ ꯅꯝꯒꯦꯅ ꯂꯧꯔꯤꯅꯤ꯫ ꯑꯣꯟꯊꯣꯛꯅ ꯔꯥꯁꯤ ꯌꯥꯎꯈꯤꯗ꯭ꯔꯦꯗꯀꯣ ꯅꯪꯁꯤ ꯏꯕꯨꯡꯉꯣ꯫ ꯍꯌꯦꯡ ꯑꯌꯨꯛꯇꯣ ꯃꯃꯥꯡꯗ ꯄꯨꯈ꯭ꯔꯤ ꯑꯃ ꯇꯧꯁꯤ꯫ ꯌꯨꯝꯊꯣꯡ ꯈꯨꯗꯤꯡꯒꯤ ꯄꯨꯈ꯭ꯔꯤ ꯑꯃꯃꯝ ꯊꯝꯁꯦꯗꯅ ꯍꯥꯏꯅꯔꯝꯂꯕꯅꯤ ꯈꯨꯜ ꯇꯤꯟꯅꯕꯗ꯫" "ꯕꯥꯖꯤ, ꯆꯥꯛ ꯆꯪꯅꯅꯕ ꯊꯕꯛꯅꯤꯗ ꯃꯗꯨ꯫ ꯍꯧꯖꯤꯛꯁꯨ ꯆꯥꯛ ꯆꯥꯒꯦꯗꯅ ꯉꯥꯔꯤ ꯂꯧꯔꯤꯁꯤꯅꯦ ꯑꯩ, ꯃꯤꯒꯤ ꯌꯨꯝ ꯃꯩ ꯊꯥꯔꯨꯕꯒꯤ꯫ ꯍꯩ, ꯑꯩꯅ ꯍꯥꯏꯔꯤꯁꯦ ꯃꯨꯟꯅ ꯇꯥꯎꯅꯦ ꯏꯕꯨꯡꯉꯣ꯫ ꯃꯣꯏꯅ ꯌꯨꯝ ꯃꯩ ꯊꯥꯕ ꯂꯥꯛꯀꯗꯧꯔꯤꯕꯁꯦ ꯑꯍꯤꯡꯗꯅꯤ꯫ ꯏꯁꯤꯡ ꯃꯥꯏꯁꯤꯡ ꯇꯥꯡꯕ ꯈꯨꯜꯅꯤꯅ ꯌꯨꯝ ꯃꯩ ꯊꯥꯅꯔꯛꯄꯗ ꯏꯁꯤꯡꯒꯤ ꯃꯊꯧ ꯌꯥꯝꯅ ꯇꯥꯔꯛꯀꯅꯤ꯫ ꯏꯁꯤꯡ ꯂꯧꯅꯤꯡꯉꯥꯏ ꯂꯩꯔꯣꯏꯅꯦ ꯑꯩꯈꯣꯏ꯫" "ꯕꯥꯖꯤ, ꯑꯩꯈꯣꯏꯒꯤ ꯈꯨꯜ ꯀꯣꯜꯂꯤꯕ ꯂꯥꯏꯁꯦ ꯏꯃꯥ ꯅꯣꯡꯒꯧꯕꯤꯅꯤ꯫ ꯑꯗꯨꯅ ꯈꯨꯜꯁꯤꯗ ꯃꯩꯍꯧ ꯂꯥꯝꯄꯣꯛ ꯑꯃ ꯍꯦꯛ ꯊꯣꯔꯛꯄꯗꯅꯦ, ꯑꯩꯈꯣꯏ ꯏꯃꯥ ꯅꯣꯡꯒꯧꯕꯤꯅ ꯑꯗꯨꯝ ꯅꯣꯡ ꯆꯨꯍꯜꯂꯛꯑꯅꯤ꯫ ꯍꯩ, ꯋꯥꯊꯤ ꯋꯥꯖꯣꯏꯗꯣ ꯉꯥꯡꯗꯅ ꯂꯩꯔꯅꯨ꯫ ꯅꯪꯒꯤ ꯉꯥꯔꯤꯗꯣ ꯃꯣꯔꯣꯛ ꯑꯇꯦꯛꯄ ꯈꯔ ꯍꯥꯞꯆꯤꯜꯂꯒ ꯃꯦꯠꯈꯥꯏꯌꯨ꯫ ꯆꯔꯥ ꯋꯥꯟꯕꯗꯣ ꯑꯩꯁꯨ ꯈꯔ ꯌꯥꯎꯒꯦ꯫" ꯁꯣꯝꯗ ꯃꯩ ꯆꯥꯛꯂꯤꯕ ꯈꯨꯜꯁꯤꯗꯁꯨ ꯈꯝꯕ ꯀꯧꯕ ꯄꯥꯈꯪ ꯅꯍꯥ ꯑꯃ ꯂꯩ꯫ ꯑꯗꯨꯒ ꯍꯧꯖꯤꯛ ꯆꯥꯛꯂꯤꯕ ꯌꯨꯝ ꯑꯗꯨ ꯅꯣꯡꯕꯥꯜꯅ ꯃꯩ ꯊꯥꯔꯝꯕ ꯈꯝꯕꯒꯤ ꯂꯩꯀꯥꯏꯅꯤ꯫ ꯈꯝꯕꯒꯤ ꯌꯨꯝꯁꯨ ꯃꯩ ꯆꯥꯛꯄ ꯌꯥꯎꯕ ꯃꯥꯜꯂꯤ꯫ ꯑꯗꯨꯒ ꯑꯇꯣꯞꯄ ꯌꯨꯝ 5-10 ꯑꯃꯁꯨ ꯆꯥꯛꯂꯤ꯫ ꯈꯝꯕꯒꯤ ꯃꯃꯥꯗꯨ ꯂꯝꯕꯤꯗ ꯀꯟꯅ ꯆꯦꯜꯂꯛꯏ, ꯑꯗꯨꯒ ꯈꯝꯕꯗ ꯂꯥꯎꯔꯛꯏ, "ꯍꯥꯏ, ꯈꯝꯕ! ꯅꯪꯕꯨ ꯉꯥꯎꯔꯕ꯭ꯔꯣ ꯍꯥꯏꯋꯥꯅꯤ? ꯑꯩꯈꯣꯏꯒꯤ ꯆꯥꯛꯍꯧꯔꯤꯕ ꯌꯨꯝꯗꯣ ꯍꯥꯟꯅ ꯑꯃꯨꯛꯇ ꯀꯟꯒꯦꯗꯤ ꯍꯥꯏꯗꯗꯅ ꯃꯤꯒꯤꯗ ꯍꯥꯟꯅ ꯆꯦꯟꯁꯤꯟꯈ꯭ꯔꯤꯗꯨꯕꯣ? ꯍꯥ? ꯅꯪ ꯉꯥꯎꯔꯤ ꯐꯩꯔꯤꯕ꯭ꯔꯣ? ꯍꯥ?" ꯈꯝꯕꯗꯨ ꯎꯁꯥ ꯑꯆꯧꯕ ꯑꯃ ꯄꯥꯏꯔꯒ ꯂꯩꯀꯥꯏꯒꯤ ꯃꯩ ꯆꯥꯛꯂꯤꯕ ꯌꯨꯝꯁꯤꯡ ꯑꯗꯨ ꯐꯗ꯭ꯔꯠ ꯐꯗ꯭ꯔꯠ ꯀꯜꯂꯤ꯫ ꯑꯗꯨꯒ ꯑꯇꯩ ꯅꯨꯄꯥ ꯅꯨꯄꯤ ꯀꯌꯥ ꯑꯃꯁꯨ ꯊꯪꯅꯕꯗ ꯃꯩ ꯆꯥꯛꯂꯤꯕ ꯃꯥꯒꯤ ꯃꯥꯒꯤ ꯌꯨꯝꯁꯤꯡ ꯑꯗꯨ ꯎꯁꯥ ꯑꯃꯃꯝ ꯄꯥꯏꯔꯒ ꯀꯟꯊꯠ ꯀꯟꯊꯠꯇꯅ ꯀꯟꯅꯅꯕ ꯂꯥꯛꯅꯔꯤ꯫ ꯈꯝꯕꯅ, "ꯏꯃꯥ, ꯑꯩꯈꯣꯏꯒꯤ ꯌꯨꯝꯗꯨꯗꯤ ꯆꯦꯛꯅ ꯁꯥꯕꯅꯤ, ꯑꯇꯩꯁꯤꯗꯤ ꯎꯅ ꯋꯥꯅ ꯁꯥꯕ ꯉꯥꯛꯇꯅꯤ꯫ ꯃꯁꯤ ꯍꯥꯟꯅ ꯀꯜꯍꯧꯗꯕ ꯌꯥꯔꯣꯏꯅꯦ ꯏꯃꯥ꯫ ꯆꯔꯨ ꯏꯅ ꯀꯨꯞꯂꯤꯕꯁꯤꯡꯁꯦ ꯃꯩ ꯍꯧꯅ ꯆꯥꯛꯂꯦꯅꯦ ꯏꯃꯥ꯫ ꯍꯩ, ꯃꯁꯤ ꯃꯈꯨꯠꯁꯦ ꯄꯥꯏꯔꯒ ꯆꯤꯡꯗꯕ ꯌꯥꯔꯣꯏꯗꯧꯔꯤ꯫ ꯂꯥꯛꯎꯅꯦ ꯅꯪꯕꯣ!" ꯑꯁꯣꯝꯒꯤ ꯌꯨꯝꯒꯤ ꯅꯥꯀꯜꯗꯒꯤ ꯃꯁꯛ ꯃꯇꯧ ꯐꯖꯕꯤ ꯂꯩꯁꯥꯕꯤ ꯑꯃ ꯂꯥꯎꯔꯒ ꯆꯦꯟꯊꯣꯔꯛꯏ꯫ "ꯇꯥ ꯈꯝꯕ! ꯇꯥ ꯈꯝꯕ! ꯅꯪ ꯆꯠꯈꯤꯅꯨꯋꯣ! ꯑꯩꯈꯣꯏꯒꯤ ꯌꯨꯝꯁꯦ ꯀꯟꯕ ꯑꯃꯨꯛꯇ ꯌꯥꯎꯕꯤꯔꯝꯈꯨꯋꯣ! ꯅꯠꯇ꯭ꯔꯕꯗꯤ ꯑꯩꯈꯣꯏꯒꯤ ꯂꯟ ꯊꯨꯝ ꯐꯧ ꯀꯩ ꯂꯣꯏꯅ ꯆꯥꯈ꯭ꯔꯅꯤꯌꯦ!" "ꯍꯩ, ꯐꯧꯗꯨꯗꯤ ꯀꯨꯝ ꯂꯥꯛꯄꯒ ꯑꯃꯨꯛ ꯂꯣꯛꯄ ꯌꯥꯏ꯫ ꯂꯥꯎꯅꯦ ꯈꯝꯕ ꯅꯪꯕꯨ, ꯂꯥꯎ ꯍꯥꯏꯕꯅꯤ!" ꯈꯝꯕꯗꯨ ꯃꯃꯥꯅ ꯆꯤꯡꯂꯒ ꯅꯝꯐꯨꯗ ꯄꯨꯈꯤ꯫ ꯃꯃꯥ ꯃꯆꯥꯗꯨ ꯂꯥꯎꯅ ꯂꯥꯎꯅꯗꯅ ꯆꯠꯈꯤ꯫ ꯂꯩꯁꯥꯕꯤ ꯃꯆꯥꯗꯨꯁꯨ ꯈꯝꯕꯕꯨ ꯀꯧꯔꯒ ꯀꯞꯍꯧꯔꯤ꯫ ꯂꯩꯁꯥꯕꯤ ꯃꯆꯥꯗꯨꯒꯤ ꯃꯕꯨꯡ ꯄꯥꯛꯄꯗꯨ ꯁꯣꯔ ꯊꯕꯦꯠ ꯊꯕꯦꯠ ꯍꯣꯜꯂꯒ ꯆꯦꯟꯁꯤꯜꯂꯛꯏ꯫ "ꯏꯕꯦꯝꯃ, ꯏꯕꯦꯝꯃ, ꯃꯁꯤꯗꯤ ꯏꯁꯤꯡꯅ ꯃꯨꯊꯠꯇ꯭ꯔꯕꯗꯤ ꯃꯩꯁꯦ ꯃꯨꯊꯠꯄ ꯉꯝꯂꯔꯣꯏ꯫ ꯈꯝꯕꯗꯤ ꯀꯅꯥꯒꯤꯗ ꯆꯪꯈꯤ, ꯍꯥ?" "ꯇꯥꯆꯧ, ꯃꯣꯏ ꯏꯅꯦꯅ ꯆꯤꯡꯉꯒ ꯄꯨꯈ꯭ꯔꯦ꯫ ꯃꯣꯏꯒꯤꯁꯨ ꯌꯨꯝ ꯃꯩ ꯆꯥꯛꯍꯧꯋꯦꯗꯅ꯫" "ꯀꯔꯤꯅꯣꯅꯦ ꯏꯕꯦꯝꯃ, ꯈꯝꯕ ꯍꯣꯏ ꯌꯨꯝꯗꯨꯗꯤ ꯃꯩ ꯆꯥꯛꯇꯅ? ꯑꯣ, ꯑꯣꯟꯊꯣꯛꯅꯁꯨ ꯄꯨꯛꯆꯦꯜ ꯄꯤꯛꯏꯗꯀꯣ ꯏꯅꯦ ꯅꯍꯥꯛꯁꯦ꯫" ꯄꯥꯛꯄꯒꯤ ꯂꯩꯀꯥꯏꯒꯤ ꯌꯨꯝꯁꯤꯡꯗꯨ ꯃꯊꯪ ꯃꯊꯪ ꯃꯩ ꯋꯥꯏꯔꯛꯇꯅ ꯌꯨꯝꯅꯥꯛ 10-20 ꯍꯦꯟꯅ ꯃꯩ ꯆꯥꯛꯂꯛꯂꯤ꯫ ꯅꯨꯄꯤ ꯑꯉꯥꯡꯁꯤꯡ ꯁꯨꯃꯥꯡ ꯊꯦꯂꯣꯟ ꯃꯇꯣꯟꯁꯤꯡꯗ ꯂꯦꯞ ꯂꯦꯞꯇꯅ ꯃꯥꯒꯤ ꯃꯥꯒꯤ ꯃꯌꯨꯝꯁꯤꯡ ꯅꯤꯄꯥ ꯅꯍꯥꯁꯤꯡꯅ ꯀꯟꯅꯅꯕ ꯂꯥꯛꯅꯔꯤꯕꯁꯤꯡ ꯑꯗꯨ ꯌꯦꯡꯂꯒ ꯍꯤꯛ ꯍꯤꯛ ꯀꯞꯅꯔꯤ꯫ ꯈꯝꯕꯗꯨ ꯁꯟꯒꯥꯔꯤ ꯑꯍꯨꯝ ꯃꯔꯤꯗ ꯏꯁꯤꯡ ꯂꯨꯞꯄ ꯐꯤꯖꯥꯎ 50-60ꯃꯨꯛ ꯊꯨꯅ ꯌꯥꯡꯅ ꯍꯣꯜꯂꯛꯏ꯫ ꯑꯗꯨꯒ ꯅꯍꯥ 20 ꯍꯦꯟꯅ ꯁꯟꯒꯥꯔꯤꯗꯨ ꯌꯥꯝꯅ ꯊꯨꯅ ꯌꯥꯡꯅ ꯌꯨꯝ ꯃꯩ ꯆꯥꯛꯂꯤꯕ ꯃꯐꯝꯁꯤꯡ ꯑꯗꯨꯗ ꯆꯦꯟꯁꯤꯜꯂꯛꯏ꯫ ꯈꯝꯕꯅ ꯂꯥꯎꯔꯛꯏ, "ꯏꯆꯤꯜ ꯏꯅꯥꯎꯁꯥ, ꯏꯁꯤꯡꯅ ꯆꯣꯠꯅ ꯂꯨꯞꯂꯕ ꯐꯤꯖꯥꯎꯁꯤꯡꯁꯦ ꯃꯩ ꯆꯥꯛꯂꯤꯕ ꯌꯨꯝꯁꯤꯡ ꯑꯁꯤꯒꯤ ꯃꯊꯛꯁꯤꯡ ꯑꯁꯤꯗ ꯍꯨꯟ ꯍꯨꯟꯗꯅ ꯑꯃꯨꯛꯇ ꯊꯨꯅ ꯎꯞꯁꯤꯟꯁꯤ!" ꯅꯤꯄꯥ ꯅꯍꯥꯁꯤꯡ ꯑꯗꯨ ꯊꯨꯅ ꯌꯥꯡꯅ ꯏꯁꯤꯡꯅ ꯄꯨꯝꯅ ꯂꯨꯞꯂꯕ ꯄꯨꯈ꯭ꯔꯤ ꯄꯨꯈ꯭ꯔꯤꯃꯨꯛ ꯄꯥꯛꯄ ꯐꯤꯖꯥꯎꯁꯤꯡ ꯑꯗꯨ ꯊꯨꯅ ꯌꯥꯡꯅ ꯇꯥꯞ ꯇꯥꯞ ꯄꯥꯏꯔꯒ ꯃꯩ ꯆꯥꯛꯂꯤꯕ ꯌꯨꯝꯁꯤꯡ ꯑꯗꯨꯒꯤ ꯌꯨꯝꯊꯛꯁꯤꯡꯗ ꯂꯥꯛꯅ ꯂꯥꯛꯅ ꯃꯄꯣꯞ ꯇꯥꯅ ꯄꯥꯛꯅ ꯍꯨꯟꯒꯠꯂꯤ꯫ ꯐꯤꯁꯤꯡꯗꯨꯗꯒꯤ ꯇꯥꯔꯛꯄ ꯏꯁꯤꯡꯒꯤ ꯃꯆꯨꯝꯁꯤꯡꯗꯨꯅ ꯃꯩꯁꯤꯡꯗꯨ ꯃꯨꯠꯄ ꯍꯧꯔꯛꯂꯤ꯫ ꯃꯩ ꯀꯟꯕ ꯂꯩꯔꯝꯕ ꯃꯤꯑꯣꯏ ꯀꯌꯥ ꯑꯃꯁꯨ ꯈꯝꯕꯅ ꯄꯨꯔꯛꯂꯤꯕ ꯏꯁꯤꯡꯗ ꯂꯨꯞꯄ ꯐꯤꯖꯥꯎꯁꯤꯡ ꯑꯗꯨ ꯃꯥꯒꯤ ꯃꯥꯒꯤ ꯊꯣꯛꯄ ꯆꯤꯡꯁꯤꯟꯅꯔꯛꯇꯨꯅ ꯇꯥꯞ ꯇꯥꯞ ꯆꯤꯡꯊꯣꯛꯅꯔꯒ ꯃꯥꯒꯤ ꯃꯥꯒꯤ ꯌꯨꯝꯁꯤꯡꯗ ꯁꯠ ꯁꯠ ꯂꯥꯎꯅ ꯂꯪꯈꯠꯅꯈꯤ꯫ ꯌꯨꯝꯁꯤꯡꯗꯨ ꯃꯩ ꯆꯥꯛꯄ ꯀꯟꯕ ꯉꯝꯂꯦ꯫ ꯈꯝꯕꯗꯨ ꯂꯩꯀꯥꯏ ꯃꯤꯌꯥꯝꯅ ꯂꯧꯁꯤꯡ ꯂꯩꯕ ꯅꯤꯄꯥ ꯍꯥꯏꯅ ꯊꯥꯒꯠ ꯋꯥꯍꯩ ꯐꯣꯡꯗꯣꯛꯅꯔꯝꯃꯤ꯫ ꯑꯌꯨꯛꯅꯤ꯫ ꯈꯝꯕꯒꯤ ꯃꯃꯥꯅ ꯈꯝꯕꯗꯨ ꯆꯥꯗꯧꯒꯤ ꯆꯩꯕꯤꯔꯤ꯫ "ꯐꯤ ꯀꯌꯥꯅꯣ ꯅꯪꯅ ꯏꯁꯤꯡ ꯂꯨꯞꯂꯒ ꯄꯨꯈ꯭ꯔꯤꯕꯗꯣ, ꯍꯥ? ꯉꯥ ꯌꯣꯛꯄ ꯏꯁꯤꯡꯁꯤꯃꯁꯨ ꯅꯪꯅ ꯂꯣꯏꯅ ꯁꯤꯖꯤꯟꯅꯊꯣꯛꯂꯝꯂꯦꯗꯅ꯫ ꯃꯣꯏ ꯃꯔꯥꯏꯅ ꯄꯨꯈ꯭ꯔꯤ ꯇꯧꯔꯒ ꯏꯁꯤꯡ ꯌꯣꯛꯅꯅꯕ ꯀꯩꯗꯧꯏ ꯍꯥꯏꯒꯦ?" "ꯏꯃꯥꯅ ꯅꯆꯤꯟ ꯑꯗꯨꯛ ꯌꯥꯝꯅ ꯊꯤꯔꯤꯗꯨꯕꯨ ꯀꯔꯤꯒꯤꯅꯣ?" "ꯍꯥꯏ, ꯑꯩ ꯆꯤꯟ ꯊꯤꯗꯦꯀꯣ꯫ ꯑꯩꯈꯣꯏꯒꯤ ꯌꯨꯝꯁꯨ ꯃꯩ ꯊꯥꯒꯗꯕꯒꯤ ꯃꯅꯤꯡ ꯃꯌꯥꯗ ꯃꯤ ꯂꯨꯝꯂꯒ ꯂꯩꯕ ꯎꯔꯤꯕꯅꯤ꯫ ꯃꯗꯨ ꯎꯕꯒꯤꯅꯦ ꯑꯩꯅ ꯅꯪ ꯀꯧꯕ ꯂꯥꯛꯂꯤꯕꯗꯨ꯫" "ꯇꯥꯅꯤꯡꯗꯦ ꯏꯃꯥ, ꯅꯪ ꯑꯗꯨꯛ ꯌꯥꯝꯅ ꯄꯨꯛꯆꯦꯜ ꯄꯤꯛꯄ ꯃꯤ꯫ ꯏꯃꯥꯅ ꯈꯜꯂꯤꯕ ꯋꯥꯈꯜꯁꯤꯕꯨ ꯀꯔꯤꯅꯣ? ꯏꯃꯥ ꯈꯛꯂꯣ ꯈꯨꯜꯁꯤꯗ ꯂꯩꯍꯧꯕ ꯄꯥꯝꯂꯤꯕꯁꯦ, ꯍꯥ?" "ꯍꯥꯏ, ꯑꯩ ꯈꯛ ꯅꯠꯇꯦꯀꯣ ꯂꯩꯍꯧꯕ ꯄꯥꯝꯂꯤꯕꯁꯦ꯫ ꯅꯪꯒ, ꯑꯩꯒ, ꯑꯗꯨꯒ ꯅꯣꯏꯒꯤ ꯃꯥꯃ ꯑꯍꯨꯝꯒꯅꯤ꯫ ꯑꯗꯨꯗꯤ ꯆꯍꯤ ꯀꯌꯥ ꯈꯨꯜ ꯑꯅꯤ ꯌꯨꯝ ꯃꯩ ꯊꯥꯅꯔꯤꯕꯁꯦ ꯏꯃꯥꯅ ꯁꯤꯜꯂꯒ ꯃꯩ ꯊꯥꯕ ꯑꯣꯏꯗꯧꯔꯤꯕ꯭ꯔꯣ ꯌꯨꯝꯁꯤꯡꯁꯦ, ꯍꯥ?" ꯈꯝꯕꯗꯨ ꯁꯥꯎꯔꯒ ꯆꯪꯈ꯭ꯔꯦ꯫ ꯃꯃꯥꯗꯨꯁꯨ ꯈꯝꯕꯗꯨ ꯁꯥꯎꯅ ꯌꯦꯡꯂꯒ ꯁꯣꯔꯗꯨ ꯐꯤꯐꯥ ꯐꯤꯐꯥ ꯀꯥꯝꯂꯒ ꯂꯩꯍꯧꯏ꯫ ꯈꯝꯕꯒꯤ ꯃꯄꯥ ꯂꯩꯇꯦ, ꯃꯃꯥ ꯂꯨꯈ꯭ꯔꯥꯕꯤ ꯃꯥꯟꯕꯤꯗꯨꯒ ꯂꯩꯕꯅꯤ꯫ ꯈꯝꯕ ꯏꯅꯥꯛ ꯀꯩꯔꯥꯛ ꯈꯨꯟꯕ ꯏꯃꯨꯡꯅꯤ꯫ ꯑꯌꯨꯛꯇꯨ ꯈꯝꯕꯗꯨ ꯄꯥꯛꯄꯒꯤ ꯃꯅꯥꯛꯇ ꯏꯁꯨꯛ ꯁꯨꯛꯊꯅ ꯂꯥꯛꯏ꯫ ꯑꯗꯨꯒ ꯄꯥꯛꯄꯒ ꯄꯥꯛꯄꯒꯤ ꯃꯆꯟꯅꯨꯄꯤ ꯂꯩꯁꯥꯕꯤꯗꯨꯒ ꯐꯤ ꯊꯨꯞꯂꯤ꯫ ꯄꯥꯛꯄꯒꯤ ꯃꯆꯟꯅꯨꯄꯤ ꯂꯩꯃꯔꯥꯝꯅ, "ꯇꯥꯆꯧ꯫" "ꯍꯥꯎ, ꯀꯩꯗꯧꯔꯦ? ꯋꯥꯔꯕ꯭ꯔꯣ ꯅꯪꯕꯣ?" "ꯋꯥꯗꯦ ꯇꯥꯆꯧ꯫" "ꯑꯗꯨꯗꯤ ꯀꯩꯗꯧꯔꯦ? ꯍꯥꯏꯌꯨꯗꯅ ꯍꯥꯏꯅꯤꯡꯕꯗꯣ꯫" "ꯇꯥꯆꯧ, ꯇꯥ ꯈꯝꯕꯁꯦ ꯌꯥꯝ ꯁꯤꯡꯉꯤꯀꯣ꯫" "ꯁꯤꯡ ꯌꯥꯝ ꯆꯥꯕꯩꯅꯤ꯫" "ꯋꯥꯊꯤꯗꯤ, ꯍꯥ꯫ ꯑꯁ, ꯃꯥꯒꯤ ꯉꯔꯥꯡꯒꯤ ꯃꯩ ꯈꯨꯃꯨꯊꯠꯇꯣ ꯑꯩꯗꯤ ꯌꯥꯝ ꯊꯤꯅ ꯉꯛꯏꯉꯣ ꯇꯥꯆꯧ꯫" "ꯑꯣ, ꯑꯗꯨꯒꯤ ꯑꯣꯏꯇꯥꯏ ꯅꯪꯅ ꯀꯞꯄꯒ ꯂꯩꯔꯝꯃꯤꯗꯣ ꯌꯨꯝ ꯀꯟꯕꯤꯌꯣꯗꯅ꯫ ꯃꯥꯅ ꯌꯨꯝ ꯃꯩ ꯃꯨꯊꯠꯄꯤꯕꯒꯤ꯫" "ꯀꯩꯅꯣ ꯇꯥꯆꯧ, ꯑꯗꯨꯗꯤ ꯃꯩ ꯀꯟꯕꯤꯗꯧꯕ ꯃꯤꯅ ꯆꯠꯈꯤꯕꯩꯅꯦ꯫" "ꯍꯣꯏꯅꯦ, ꯑꯗꯨꯕꯨꯅꯤꯅꯦ ꯑꯩꯅ ꯍꯥꯏꯔꯤꯕꯁꯦ꯫ ꯅꯪꯅ ꯀꯞꯁꯤꯜꯂꯨꯕꯩꯅꯦꯕ ꯈꯝꯕꯅ ꯏꯁꯤꯡꯒꯤ ꯐꯤ ꯃꯄꯣꯠ ꯃꯄꯣꯠ ꯍꯣꯜꯂꯛꯂꯤꯕꯗꯣ꯫ ꯑꯗꯨꯁꯨ ꯃꯣꯏꯒꯤ ꯌꯣꯠ ꯃꯄꯥꯛ ꯃꯄꯥꯛꯅ ꯈꯥꯔꯒ ꯁꯦꯝꯕ ꯏꯁꯤꯡ ꯍꯣꯟꯅꯅꯕ ꯁꯟ ꯒꯥꯔꯤ ꯑꯗꯨꯗ꯫ ꯀꯣꯛꯄꯨꯗꯤ ꯂꯩꯕꯅꯤ ꯑꯩꯈꯣꯏ ꯏꯇꯥꯎ ꯈꯝꯕꯁꯤ, ꯁꯤꯡ ꯌꯥꯝꯅ ꯆꯥꯕꯒꯤꯅꯤ꯫ ꯏꯁꯤꯡ ꯐꯪꯗꯕ ꯈꯨꯜꯁꯤꯒꯤ ꯑꯃꯗꯤ ꯌꯦꯛꯅꯕ ꯂꯩꯕ ꯈꯨꯜꯁꯤꯒꯤꯗꯃꯛꯇ ꯄꯨꯛꯆꯦꯜ ꯌꯥꯝꯅ ꯆꯥꯎꯕ ꯏꯇꯥꯎ ꯈꯝꯕꯅꯤ꯫" "ꯇꯥꯆꯧ, ꯅꯪꯒꯤ ꯃꯤ ꯈꯨꯊꯥꯀꯠꯇꯣ ꯂꯝ ꯂꯝꯃꯨꯛ ꯀꯣꯏꯊꯣꯛꯂꯒ ꯉꯥꯡꯉꯤꯗꯨꯕꯨ ꯀꯩꯒꯤꯅꯣ?" "ꯈꯝꯕ ꯍꯥꯏꯔꯤꯕ ꯃꯁꯛ ꯐꯖꯕ ꯄꯥꯈꯪꯁꯦ ꯃꯤꯌꯥꯝꯒꯤꯅꯦꯗꯅ ꯀꯣꯛ ꯍꯥꯏꯔꯒ ꯂꯣꯏꯔꯦ꯫ ꯅꯥꯀꯣꯡꯁꯦ ꯑꯣꯟꯊꯣꯛꯅ ꯋꯥꯔꯦꯗ ꯑꯩꯕꯣ꯫ ꯏꯀꯥꯏꯕꯒ ꯃꯆꯦꯠ ꯑꯃꯠꯇ ꯌꯥꯎꯗ꯭ꯔꯕ ꯈꯪꯗꯦꯅꯦ ꯍꯧꯖꯤꯛꯀꯥꯟꯒꯤ ꯏꯆꯦ ꯏꯆꯜꯁꯤꯡꯁꯦ꯫ ꯃꯤꯒꯤ ꯐꯤꯖꯥꯎꯁꯤꯡꯁꯦ ꯐꯖꯅ ꯑꯃꯨꯛꯇ ꯊꯨꯞꯁꯤ꯫ ꯅꯪꯒꯤ ꯏꯀꯥꯏ ꯅꯣꯏꯉꯥꯏ ꯑꯣꯏꯕ ꯅꯨꯡꯁꯤ ꯅꯨꯡꯉꯣꯟꯒꯤ ꯋꯥꯔꯤ ꯃꯥꯟꯕ ꯋꯥꯔꯤꯗꯣ ꯅꯃꯥꯟꯅꯕꯤꯗ ꯇꯧꯔꯨꯔꯣ꯫ ꯐꯤꯁꯤꯗꯤ ꯃꯤꯅ ꯊꯨꯞꯄ ꯋꯥꯒꯅꯤ, ꯑꯩꯈꯣꯏ ꯏꯇꯥꯎ ꯈꯝꯕꯒꯤ ꯐꯤꯁꯤꯡꯁꯦ꯫" "ꯇꯥꯆꯧ꯫" "ꯏꯕꯦꯝꯃ, ꯐꯤ ꯊꯨꯞꯁꯤ ꯍꯥꯏꯕꯅꯤꯅꯦ ꯅꯪꯕꯣ꯫ ꯑꯩ ꯀꯧꯔꯒ ꯂꯩꯌꯨ ꯍꯥꯏꯕ ꯅꯠꯇꯦꯅꯦ꯫ ꯃꯤ ꯊꯥꯒꯠꯂꯣ ꯍꯥꯏꯕ ꯅꯠꯇꯦꯅꯦ ꯅꯪꯕꯣ꯫" "ꯃꯤꯅ ꯍꯥꯏꯁꯦ ꯍꯥꯟꯅ ꯇꯥꯈꯨꯑꯣ ꯇꯥꯆꯧ꯫ ꯑꯩꯈꯣꯏ ꯏꯇꯥ ꯈꯝꯕꯒꯤ ꯐꯤ ꯃꯌꯥꯝꯁꯦ ꯑꯩꯈꯣꯏꯗ ꯂꯣꯏꯅ ꯄꯤꯁꯤꯜꯂꯝꯃꯤꯁꯦ ꯀꯩꯒꯤꯅꯣ?" "ꯌꯥꯔꯦꯗ ꯏꯕꯦꯝꯃ, ꯅꯪ ꯑꯩ ꯁꯣꯏꯗꯅ ꯁꯥꯎꯔꯛꯂꯅꯤ꯫ ꯅꯪꯅ ꯅꯠꯇ꯭ꯔꯣ ꯐꯤꯁꯤꯡꯁꯤꯕꯨ ꯈꯣꯝꯂꯤꯕꯁꯦ, ꯍꯥ?" "ꯇꯥꯆꯧ, ꯅꯪꯗꯤ ꯌꯥꯝ ꯊꯤꯅ ꯋꯥꯏꯅ꯫ ꯊꯕꯛꯁꯦ ꯇꯨꯃꯤꯟꯅ ꯑꯝꯇ ꯇꯧꯁꯤꯁꯦ꯫" ꯃꯆꯤꯜ ꯃꯅꯥꯎꯗꯨ ꯉꯔꯥꯡ ꯃꯩ ꯃꯨꯊꯠꯄꯗ ꯁꯤꯖꯤꯟꯅꯕ ꯐꯤꯖꯥꯎ 50-60ꯃꯨꯛꯇꯨ ꯊꯨꯞꯂꯤꯉꯩ ꯈꯝꯕꯗꯨ ꯆꯪꯂꯛꯏ꯫ ꯈꯝꯕꯅ ꯂꯥꯞꯅ ꯅꯣꯛꯂꯒ, "ꯐꯤꯁꯤꯡꯗꯨꯗꯤ ꯏꯇꯥꯎꯗ ꯂꯣꯏꯅ ꯊꯤꯟꯖꯤꯟꯕꯤꯔꯝꯂꯕ꯭ꯔꯣ ꯂꯩꯀꯥꯏꯁꯤꯅ?" "ꯅꯠꯇꯦꯗ ꯏꯇꯥꯎ, ꯍꯩꯄꯥ ꯌꯥꯝꯅ ꯁꯥꯕ ꯑꯃ ꯂꯩꯔꯤꯌꯦ꯫ ꯃꯥꯅ ꯍꯩꯄꯥ ꯁꯥꯗꯅ ꯌꯨꯝꯅꯥꯛ 50ꯃꯨꯛꯇꯒꯤ ꯆꯤꯡꯂꯨꯔꯤꯕꯅꯤ꯫ ꯑꯗꯨꯁꯨ ꯍꯨꯏꯅ ꯀꯩ ꯀꯩꯅꯣ ꯆꯤꯡꯕ ꯍꯦꯛ ꯃꯥꯟꯈꯩ꯫ ꯁꯤꯔꯦꯗ ꯑꯩꯗꯤ꯫" ꯈꯝꯕꯗꯣ ꯅꯣꯛꯄ ꯈꯔ ꯂꯦꯞꯂꯒ ꯂꯩꯃꯔꯥꯝꯗ ꯌꯦꯡꯂꯒ ꯄꯥꯛꯄꯗ, "ꯀꯅꯥꯕꯨꯅꯣꯅꯦ ꯏꯇꯥꯎꯅ ꯆꯩꯕꯤꯔꯤꯕꯗꯨꯕꯣ?" ꯂꯩꯃꯔꯥꯝꯅ, "ꯀꯩꯅꯣ ꯇꯥꯆꯧ, ꯅꯪꯒꯤꯗꯣ ꯑꯩꯉꯣꯟꯗ ꯍꯨꯏꯅ ꯀꯩ ꯀꯩ ꯆꯤꯡꯕ ꯃꯥꯜꯂꯦꯗꯤ? ꯅꯪꯒꯤꯁꯦ ꯑꯩꯉꯣꯟꯗ ꯍꯨꯏ ꯍꯥꯏꯔꯣ?" "ꯍꯩ, ꯑꯉꯥꯎꯕꯤ, ꯑꯩꯒꯤꯗꯤ ꯅꯪꯅ ꯍꯨꯏꯁꯨ ꯍꯧꯗꯣꯡꯁꯨꯅꯤꯅꯦ꯫" ꯈꯝꯕꯅ, ꯐꯖꯗ꯭ꯔꯦꯍꯦ ꯏꯇꯥꯎꯒꯤ ꯋꯥꯍꯩꯁꯤꯗꯤ꯫ ꯏꯆꯜꯗ ꯍꯨꯏ ꯍꯥꯏꯕꯤꯔꯕ?" ꯂꯩꯃꯔꯥꯝꯗꯣ ꯈꯝꯕꯗ ꯏꯀꯥꯏꯔ ꯃꯥꯜꯂꯦ, ꯏꯃꯨꯡꯗ ꯇꯨꯃꯤꯟꯅ ꯆꯪꯈꯤ꯫ ꯈꯝꯕꯅ, "ꯏꯇꯥꯎꯕꯤ, ꯏꯆꯜꯁꯦ ꯏꯀꯥꯏꯕꯅ ꯂꯣꯏꯔꯝꯂꯅꯤ꯫ ꯑꯩ ꯊꯦꯝꯂꯨꯒꯦ꯫ ꯅꯪ ꯐꯤꯁꯤꯡꯁꯦ ꯂꯣꯏꯅ ꯊꯨꯞꯂꯝꯃꯨꯀꯣ꯫" "ꯀꯔꯤꯕ ꯏꯇꯥꯎ ꯈꯝꯕ? ꯑꯁꯨꯛ ꯌꯥꯝꯕ ꯐꯤꯁꯦ?" ꯈꯝꯕꯗꯨ ꯂꯩꯃꯔꯥꯝꯒꯤ ꯀꯥꯗ ꯂꯩꯃꯔꯥꯝꯕꯨ ꯊꯦꯝꯕꯤꯔꯤ꯫ ꯈꯝꯕꯅ, "ꯌꯨꯝꯊꯛꯁꯦ ꯍꯌꯦꯡ ꯑꯩ ꯌꯥꯎꯔꯒ ꯁꯦꯝꯂꯁꯤ꯫ ꯑꯗꯨꯒ ꯅꯪꯒꯤ ꯃꯍꯨꯠ ꯑꯩꯅ ꯅꯣꯏ ꯇꯥꯆꯧꯁꯦ ꯂꯃꯟ ꯈꯨꯝꯕꯤꯒꯦ ꯉꯁꯤ꯫" "ꯌꯥꯔꯦ ꯇꯥ ꯈꯝꯕ꯫ ꯑꯉꯥꯡ ꯀꯥꯛꯇꯨꯗ ꯊꯦꯝꯗꯧꯕ ꯈꯨꯊꯦꯝꯗꯣ ꯑꯩꯉꯣꯟꯗ ꯊꯦꯝꯕꯤꯔꯛꯑꯅꯨ꯫ ꯑꯩꯅ ꯋꯥꯈꯩ ꯐꯤꯖꯥꯎꯁꯤꯡꯁꯦ ꯈꯣꯝꯃꯨꯔꯒ ꯐꯖꯅ ꯁꯨꯕꯤꯒꯦ ꯇꯧꯔꯒ, ꯑꯗꯨꯒ ꯑꯩꯕꯨ ꯑꯍꯩꯄꯥ ꯁꯥꯕꯤ ꯇꯥꯍꯜꯂꯤ꯫" "ꯍꯣꯏꯕ, ꯑꯩꯁꯨ ꯈꯪꯉꯦ ꯍꯥꯏꯕ꯫" "ꯈꯪꯗꯦꯗ, ꯅꯪꯁꯦ ꯌꯥꯝ ꯐꯩꯗ ꯂꯩꯃꯔꯥꯝ꯫" "ꯀꯩꯅꯣ ꯇꯥ ꯈꯝꯕ, ꯑꯩꯅ ꯅꯉꯣꯟꯗ ꯈꯜꯂꯤꯁꯤ ꯀꯩꯅꯣ? ꯑꯗꯨꯒ ꯅꯪꯅ ꯑꯃꯨꯛ ꯑꯩꯉꯣꯟꯗ ꯈꯜꯂꯤꯁꯤꯅ ꯀꯩꯅꯣ? ꯍꯥꯏꯗꯤ ꯀꯩ ꯀꯩꯅꯣ ꯍꯥꯏꯕ? ꯍꯥꯏꯗꯤ ꯏꯕꯥꯅꯤ ꯂꯣꯟꯅ ꯂꯣꯟꯅ ꯈꯟꯅꯩꯁꯦ ꯀꯩꯅꯣ ꯍꯥꯏꯕ?" "ꯅꯪꯅ ꯈꯜꯂꯤꯗꯨꯅ ꯅꯪꯒꯤ ꯋꯥꯈꯜꯅꯤ ꯀꯩꯅꯣ꯫ ꯑꯗꯨꯒ ꯑꯩꯅ ꯈꯜꯂꯤꯁꯤꯅ ꯑꯩꯒꯤ ꯋꯥꯈꯜꯅꯤ꯫ ꯋꯥꯈꯜ ꯑꯃꯃꯝꯅꯤ ꯀꯩꯅꯣ ꯈꯟꯅꯩꯁꯦ꯫" "ꯅꯪ ꯌꯥꯔꯦ, ꯇꯥ ꯈꯝꯕ, ꯅꯪ ꯑꯩꯒꯤ ꯅꯥꯛꯇꯒꯤ ꯌꯥꯝ ꯊꯨꯅ ꯊꯣꯛꯈ꯭ꯔꯣ, ꯆꯠꯂꯣ ꯑꯝꯇ꯫" ꯁꯣꯝꯗ ꯃꯄꯥꯜꯗ ꯈꯝꯕꯒꯤ ꯃꯃꯥꯗꯨ ꯆꯦꯞꯂꯤ ꯆꯦꯞꯂꯤ ꯃꯁꯥꯗꯨ ꯆꯤꯡꯉꯒ ꯆꯪꯂꯛꯏ꯫ "ꯍꯥꯏ, ꯄꯥꯛꯄ, ꯑꯩꯈꯣꯏ ꯈꯝꯕ ꯂꯥꯛꯄ꯭ꯔꯥ?" "ꯏꯅꯦ, ꯅꯣꯏ ꯈꯝꯕꯗꯀꯣ, ꯃꯥꯒꯤ ꯁꯤꯁꯦ, ꯁꯤꯗꯀꯣ, ꯃꯅꯤꯡꯗ ꯂꯪ ꯑꯃ ꯀꯤꯔꯣ꯫ ꯑꯗꯨꯒ ꯃꯔꯤ ꯑꯃ ꯁꯝꯂꯒ ꯇꯦꯂꯪꯒꯥꯗꯧꯅ ꯊꯥꯗꯣꯛꯈ꯭ꯔꯣ꯫ ꯂꯪ ꯃꯔꯤꯗꯨꯅ ꯏꯅꯦꯅ ꯍꯦꯛ ꯌꯨꯝꯗ ꯄꯥꯏꯔꯒ ꯂꯩꯍꯧꯔꯣ꯫ ꯈꯔ ꯂꯥꯞꯅ ꯆꯠꯈꯤꯕꯒ ꯂꯪꯗꯣ ꯀꯛ ꯀꯛ ꯍꯦꯛ ꯆꯤꯡꯉꯨ꯫" "ꯍꯩ, ꯅꯪꯒꯤꯗꯣ ꯑꯩꯉꯣꯟꯗ ꯎꯁꯤꯠꯇ꯭ꯔꯤꯕ ꯍꯥꯏꯗꯨꯔꯥ? ꯍꯥ? ꯅꯣꯏ ꯅꯄꯥꯒꯤ ꯃꯆꯥꯔꯣ ꯈꯝꯕꯁꯦ? ꯍꯥ?" "ꯀꯔꯤꯅꯣ ꯍꯥꯏꯁꯤꯕꯨ ꯏꯅꯦ? ꯑꯩꯈꯣꯏ ꯏꯇꯥꯎ ꯈꯝꯕꯁꯦ ꯑꯩꯒ ꯏꯆꯤꯜ ꯏꯅꯥꯎ ꯑꯣꯏꯗꯣꯔꯤꯕ꯭ꯔꯣ ꯍꯥꯏꯁꯤꯕꯣ? ꯑꯁ, ꯑꯩꯈꯣꯏ ꯏꯕꯦꯝꯃꯗꯤ ꯃꯪꯂꯥꯟ ꯀꯥꯏꯔꯅꯤꯅꯦ ꯑꯗꯨꯗꯤ꯫ ꯏꯅꯦꯁꯦ ꯑꯩꯒꯤ ꯏꯃꯥ ꯑꯣꯏꯔꯝꯕ ꯊꯣꯛꯂꯕꯗꯤ?" "ꯃꯪꯂꯥꯟ ꯀꯥꯏꯔꯦ ꯍꯥꯏꯕꯗꯤ ꯀꯔꯤꯅꯣ? ꯍꯥ? ꯍꯥꯏ, ꯈꯝꯕ! ꯅꯪ ꯀꯗꯥꯏꯗ ꯂꯩ? ꯅꯗꯣꯝꯆꯥ ꯀꯣꯂꯣꯝꯅ ꯁꯤꯗ ꯆꯪꯈꯤ ꯍꯥꯏꯗꯅꯅꯦ, ꯈꯨꯗꯣꯝꯕꯤ ꯊꯤꯜꯂꯒ ꯃꯄꯥ ꯆꯨꯝꯅ ꯇꯥꯛꯂꯛꯂꯤꯕꯅꯦ ꯑꯩꯉꯣꯟꯗ꯫ ꯅꯪ ꯊꯨꯅ ꯑꯃꯨꯛꯇ ꯊꯣꯛꯂꯛꯑꯣ꯫ ꯍꯥꯏ, ꯊꯣꯛꯂꯛꯇ꯭ꯔꯤꯕ꯭ꯔꯣ ꯅꯪ?" ꯈꯝꯕꯒꯤ ꯃꯃꯥꯗꯣ ꯃꯇꯣꯝꯇ, "ꯄꯨ ꯄꯥꯡ ꯁꯨꯗꯕ ꯂꯝꯖꯥ ꯁꯔꯥꯒꯤ ꯃꯆꯤꯟ ꯃꯅꯥꯎꯁꯤꯡꯁꯤꯒꯤ ꯌꯨꯝꯁꯤꯗ ꯃꯩꯗꯣ ꯇꯨꯝꯅ ꯆꯥꯛꯂꯝꯂꯒ ꯐꯗꯧꯕꯅꯤ꯫ ꯃꯁꯛꯁꯤꯡꯁꯦ ꯑꯃꯨꯛ ꯍꯟꯅ ꯎꯗꯅꯕ, ꯂꯩꯐꯝ ꯂꯩꯇꯗꯅ ꯈꯨꯜꯁꯤꯗꯒꯤꯅꯦ ꯃꯌꯨꯝ ꯍꯣꯡꯈꯤꯅꯕ꯫" ꯄꯥꯛꯄꯗꯨ ꯉꯁꯥꯏꯗꯒꯤ ꯄꯥꯛꯄꯒꯤ ꯃꯃꯥꯗ ꯐꯤꯒ ꯊꯨꯞꯇꯈꯩ ꯃꯃꯤꯠꯇꯨ ꯆꯣꯡꯊꯣꯛꯈꯩ ꯌꯦꯡꯂꯝꯃꯤ꯫ ꯄꯥꯛꯄꯗꯨ ꯌꯥꯝ ꯁꯥꯎꯅ, "ꯍꯣꯏꯅꯦ, ꯑꯩꯈꯣꯏ ꯏꯆꯤꯜ ꯏꯅꯥꯎꯕꯨꯗꯤ ꯄꯨ ꯄꯥꯡ ꯁꯨꯗꯕꯤ ꯂꯝꯖꯥ ꯁꯔꯥꯅꯤ꯫ ꯑꯗꯨ ꯏꯅꯦꯗꯤ, ꯍꯩ, ꯂꯨꯈ꯭ꯔꯥꯕꯤ, ꯅꯋꯥ ꯂꯩꯇꯕꯤ ꯂꯨꯈ꯭ꯔꯥꯕꯤ!" "ꯀꯔꯤꯕ ꯍꯧꯖꯤꯛꯀꯤꯗꯣ? ꯑꯩꯉꯣꯟꯗ ꯂꯨꯈ꯭ꯔꯥꯕꯤ ꯍꯥꯏꯕ? ꯅꯪ ꯑꯩꯒꯤ ꯏꯋꯥ ꯂꯩ ꯂꯩꯇꯦ ꯈꯪꯕ꯭ꯔꯥ? ꯍꯥ? ꯅꯪ ꯐꯤꯁꯤꯅ ꯅꯝꯃꯒ ꯍꯥꯠꯂꯨꯔꯣ ꯅꯪ? ꯐꯤꯁꯤꯅ ꯅꯝꯃꯒ ꯍꯥꯠꯂꯨꯔꯣ?" "ꯑꯗꯨꯗꯤ ꯏꯅꯦꯁꯦ ꯂꯩꯁꯥꯕꯤꯔꯣ? ꯍꯥ? ꯂꯩꯁꯥ ꯂꯩꯁꯥꯅ ꯏꯇꯥꯎ ꯈꯝꯕꯁꯦ ꯄꯣꯛꯄꯔꯣꯕ? ꯍꯥ? ꯍꯩ, ꯂꯩꯁꯥ ꯂꯩꯁꯥꯅ ꯑꯉꯥꯡ ꯄꯣꯛꯄ ꯌꯥ?" "ꯍꯥꯏ, ꯈꯝꯕ! ꯅꯪ ꯑꯩꯅ ꯀꯧꯔꯤꯕꯁꯦ ꯇꯥꯗ꯭ꯔꯣ ꯅꯪ? ꯍꯥ? ꯃꯁꯤ ꯂꯝꯖꯥ ꯁꯔꯥꯁꯤꯗ ꯍꯥꯠꯇꯣꯛꯂꯝꯂꯒ ꯆꯠꯈꯤꯒꯦꯗꯦꯍꯦ ꯑꯩ!" ꯏꯃꯨꯡꯗ ꯈꯝꯕꯅ ꯂꯩꯃꯔꯥꯝꯗ, "ꯂꯩꯃꯔꯥꯝ, ꯃꯄꯥꯟꯗ ꯇꯤꯟ ꯍꯥꯔꯧ ꯈꯣꯡꯕ ꯃꯥꯟꯕ ꯃꯈꯣꯜ ꯑꯃ ꯇꯥꯔꯤꯁꯦ ꯏꯃꯥ ꯃꯥꯜꯂꯤ꯫ ꯇꯤꯟ ꯀꯥꯡ ꯈꯔ ꯃꯅꯤꯡ ꯃꯌꯥꯗ ꯄꯥꯏꯔꯤ ꯈꯣꯡꯂꯤꯁꯤꯡꯁꯦ ꯍꯦꯟꯅ ꯑꯃꯨꯛ ꯈꯣꯡꯒꯠꯅꯔꯛꯄ ꯇꯥꯔꯦ ꯏꯃꯥ ꯂꯥꯛꯄꯗꯒꯤ꯫ ꯑꯩ ꯊꯣꯛꯂꯨꯈꯤꯒꯦꯀꯣ꯫" "ꯍꯣꯏ ꯇꯥ ꯈꯝꯕ, ꯑꯩ ꯅꯣꯏ ꯏꯃꯥꯁꯦ ꯌꯥꯝ ꯍꯩꯅꯗꯦ꯫ ꯑꯩ ꯅꯣꯏ ꯏꯃꯥ ꯎꯗꯣꯏ ꯁꯔꯨꯛꯄꯨꯗꯤꯅꯦ, ꯃꯤ ꯑꯁꯤꯕ ꯑꯃꯒ ꯇꯨꯃꯤꯟꯅꯖꯔꯨꯒꯦ꯫" "ꯑꯗꯨꯗꯤ ꯏꯃꯥꯁꯦ ꯍꯥꯠꯇꯣꯛꯂꯒ ꯅꯣꯡꯃ ꯅꯤꯅꯤꯗ ꯀꯨ ꯃꯅꯨꯡꯗ ꯇꯨꯃꯤꯟꯅꯒꯦꯔꯣ ꯅꯣꯏꯅꯦ? ꯑꯩ ꯃꯁꯥ ꯇꯥꯟꯅꯅꯕ ꯍꯥꯏꯕꯤꯒꯦ꯫" "ꯌꯥꯔꯦ ꯇꯥ ꯈꯝꯕ, ꯑꯩ ꯈꯔ ꯀꯨꯏꯅ ꯍꯤꯡꯍꯧꯈꯤꯒꯦ꯫ ꯌꯥꯔꯦ, ꯌꯥꯔꯦ꯫" ꯈꯝꯕꯗꯨ ꯅꯣꯛꯂꯒ ꯊꯣꯛꯈ꯭ꯔꯤ꯫ ꯈꯝꯕꯗꯨ ꯃꯃꯥꯒ ꯋꯥꯔꯤ ꯁꯥꯔꯤ꯫ "ꯏꯃꯥꯅ ꯍꯟꯈꯤꯕꯗ ꯐꯤꯁꯤꯡꯁꯦ ꯌꯨꯝꯗ ꯍꯣꯟꯅꯅꯕ ꯃꯤ ꯈꯔ ꯊꯥꯔꯛꯄ ꯀꯥꯎꯅꯤꯀꯣ꯫" "ꯍꯥꯏ, ꯀꯔꯤꯅꯣ ꯄꯥꯛꯄꯗ ꯑꯩꯉꯣꯟꯗ ꯁꯤꯖꯤꯟꯅꯔꯤꯕ ꯈꯣꯟꯗꯥꯁꯤꯡꯁꯦ? ꯍꯥ, ꯈꯝꯕ?" "ꯀꯔꯤꯅꯣ ꯏꯃꯥ? ꯄꯥꯛꯄꯗꯤ ꯉꯁꯥꯏꯗꯒꯤ ꯐꯤ ꯊꯨꯞꯂꯒ ꯂꯩꯔꯤꯁꯤꯗꯤ꯫ ꯑꯗꯨꯅꯤ ꯏꯇꯥꯎ, ꯅꯣꯏ ꯏꯃꯥꯁꯦ ꯌꯥꯝ ꯇꯥꯅꯤꯡꯗꯦ꯫ ꯃꯈꯣꯜꯅꯤꯗꯅ ꯁꯥ ꯉꯥꯅ ꯈꯣꯡꯕ ꯍꯦꯛ ꯃꯥꯜꯂꯗꯅ ꯃꯤꯒꯤ ꯌꯨꯝꯁꯤꯗ꯫ ꯉꯁꯥꯏꯗꯒꯤꯅꯦ ꯃꯥꯅ ꯑꯩꯒ ꯂꯩꯃꯔꯥꯝꯒꯗ ꯄꯨ ꯄꯥꯡ ꯁꯨꯗꯕꯒꯤ ꯃꯆꯥ ꯍꯥꯏꯗꯅ ꯆꯥꯛ ꯆꯥꯛ ꯊꯤꯟꯗꯅ ꯈꯠꯅꯕ ꯍꯧꯔꯤꯁꯦ꯫" "ꯀꯔꯤ? ꯅꯪꯅ ꯑꯩꯉꯣꯟꯗ ꯂꯨꯈ꯭ꯔꯥꯕꯤ ꯍꯥꯏꯕꯗꯤ ꯌꯥꯕ, ꯑꯗꯨꯒ ꯅꯪꯅ ꯑꯩꯕꯨ ꯂꯩꯁꯥ ꯂꯩꯁꯥꯅ ꯑꯉꯥꯡ ꯄꯣꯛꯄꯤꯁꯨ ꯍꯥꯏꯕ ꯅꯠꯇ꯭ꯔꯣ? ꯍꯥꯏ, ꯈꯝꯕ!" "ꯏꯃꯥ, ꯀꯔꯤꯅꯣ ꯅꯇꯣꯝꯗ ꯂꯨꯈ꯭ꯔꯥꯕꯤ ꯂꯨꯈ꯭ꯔꯥꯕꯤ ꯍꯥꯏꯗꯅ ꯄꯪꯂꯥꯎ ꯂꯥꯎꯔꯤꯗꯨꯕꯣ? ꯏꯃꯥꯅ ꯑꯩꯕꯨ ꯂꯩꯁꯥ ꯂꯩꯁꯥꯅ ꯄꯣꯛꯂꯕ ꯍꯥꯏꯁꯤꯕꯣ? ꯂꯩꯁꯥꯕꯤ ꯂꯩꯁꯥꯕꯤ ꯍꯥꯏꯗꯅ ꯀꯣꯏꯂꯥꯎ ꯂꯥꯎꯔꯤꯗꯨꯕꯣ? ꯏꯇꯥꯎ ꯄꯥꯛꯄꯒꯤ ꯃꯈꯣꯜꯗꯤ ꯁꯨꯡꯇꯥꯕꯨ ꯇꯥꯗꯦ꯫ ꯏꯃꯥ ꯂꯩꯁꯥꯕꯤꯒꯤ ꯈꯛꯇꯅꯤ ꯉꯁꯥꯏꯗꯒꯤ ꯄꯪꯂꯥꯎ ꯂꯥꯎꯔꯤꯕꯁꯤ꯫" ꯃꯃꯥꯅ ꯈꯝꯕꯒꯤ ꯃꯈꯨꯠꯇꯨ ꯇꯥꯞ ꯂꯥꯎꯅ ꯄꯥꯏꯔꯒ, "ꯅꯪ ꯌꯨꯝꯗ ꯌꯥꯝ ꯊꯨꯅ ꯆꯠꯁꯤ ꯂꯥꯎ ꯅꯪ!" ꯅꯣꯡꯃ ꯅꯨꯃꯤꯗꯥꯡ ꯑꯃꯅꯤ, ꯅꯣꯡꯕꯥꯜꯒꯤꯗ ꯄꯥꯎ ꯑꯃ ꯂꯥꯛꯏ꯫ ꯈꯦꯗꯗꯨ ꯅꯣꯡꯕꯥꯜꯒꯤ ꯃꯅꯥꯛꯇ ꯂꯦꯞꯄꯒ, "ꯏꯕꯨꯡꯉꯣ, ꯅꯪꯒꯤ ꯊꯕꯛꯁꯤ ꯃꯥꯏ ꯄꯥꯛ ꯄꯥꯛꯇꯦ ꯏꯕꯣ꯫" "ꯕꯥꯖꯤ, ꯍꯟꯗꯛꯀꯤ ꯄꯥꯎꯁꯤꯗꯤ ꯌꯨꯝ ꯃꯩ ꯊꯥꯕꯒꯤ ꯊꯕꯛ ꯅꯠꯇꯦ, ꯃꯤ ꯍꯥꯠꯄꯒꯤꯅꯤ꯫" "ꯄꯥꯡꯊꯣꯛꯄ ꯌꯥꯕ ꯊꯕꯛ ꯃꯈꯩ ꯃꯇꯝ ꯉꯥꯏꯗꯅ ꯁꯠ ꯁꯠ ꯄꯥꯡꯊꯣꯛꯍꯧꯒꯗꯕꯅꯤ꯫ ꯑꯗꯣ ꯃꯤ ꯍꯥꯠꯄꯒꯤ ꯁꯨꯔꯐꯝꯗꯨꯗꯤ ꯂꯝꯁꯤꯜꯂꯨꯅꯨꯅꯦꯍꯦ ꯏꯕꯨꯡꯉꯣ ꯅꯪꯕꯣ꯫ ꯑꯩ ꯀꯤꯅꯦ꯫" "ꯕꯥꯖꯤ, ꯊꯕꯛ ꯍꯥꯏꯁꯤꯗꯤ ꯇꯞꯅ ꯇꯞꯅ ꯆꯥꯎꯊꯣꯔꯛꯀꯗꯧꯅꯤ꯫ ꯑꯗꯣ ꯂꯥꯏꯅꯤꯡꯊꯧꯗ ꯀꯀꯥꯗꯤ ꯈꯣꯏꯔꯝꯂꯨꯅꯨꯀꯣ ꯍꯟꯗꯛꯇꯤ꯫ ꯅꯪꯒꯤ ꯆꯠꯇꯧꯔꯤꯕ ꯊꯕꯛꯇꯨꯒꯤ ꯀꯣ꯫ ꯐꯠꯇꯕ ꯊꯕꯛ ꯇꯧꯕꯗ ꯂꯥꯏꯅꯤꯡꯊꯧ ꯈꯨꯔꯨꯝꯕ ꯌꯥꯗꯦ꯫ ꯅꯪꯒꯤ ꯈ꯭ꯋꯥꯏꯗꯒꯤ ꯑꯁꯣꯏꯕꯁꯦ ꯉꯍꯥꯟ ꯌꯨꯝ ꯃꯩ ꯊꯥꯕ ꯆꯠꯂꯝꯗꯥꯏꯗ ꯂꯥꯏꯅꯤꯡꯊꯧ ꯈꯨꯔꯨꯝꯂꯤꯕꯗꯣ, ꯃꯗꯨ ꯈ꯭ꯋꯥꯏꯗꯒꯤ ꯁꯣꯏꯔꯤꯕꯅꯤ꯫" "ꯀꯩꯗꯧꯔꯒꯦ ꯕꯥꯖꯤ? ꯑꯩꯅ ꯆꯠꯂꯤꯕ ꯊꯕꯛꯁꯦ ꯃꯥꯏ ꯄꯥꯛꯆꯒꯦꯗꯅ ꯈꯨꯔꯨꯝꯖꯕꯅꯦ ꯑꯩꯗꯤ꯫ ꯑꯗꯨꯒ ꯑꯩꯁꯨ ꯃꯤꯅ ꯇꯧꯔꯛꯄ ꯊꯕꯛꯇꯨꯒꯤ ꯂꯃꯟ ꯍꯟꯕꯅꯤ꯫ ꯁꯤꯗ ꯐꯕ ꯐꯠꯇꯕ ꯈꯟꯅꯕ ꯌꯥꯗꯦꯗ꯫" "ꯍꯣꯏꯅꯦ, ꯑꯗꯣ ꯂꯥꯏꯅꯤꯡꯊꯧꯗꯨꯗꯤ ꯌꯨꯝꯒꯤ ꯂꯥꯏ ꯅꯠꯇ꯭ꯔꯣ? ꯌꯨꯝꯒꯤ ꯂꯥꯏ ꯈꯨꯔꯨꯝꯂꯒ ꯃꯤꯒꯤ ꯌꯨꯝ ꯊꯥꯔꯤꯕꯗꯣ, ꯃꯤꯒꯤ ꯂꯥꯏꯅꯤꯡꯊꯧꯗꯨꯁꯨ ꯊꯥꯕ ꯌꯥꯎꯔꯤꯕ ꯅꯠꯇ꯭ꯔꯣ? ꯌꯨꯝꯗꯨꯗ ꯂꯥꯏꯅꯤꯡꯊꯧ ꯈꯨꯔꯨꯝꯂꯒ ꯂꯥꯏꯅꯤꯡꯊꯧ ꯑꯃꯨꯛ ꯃꯩ ꯊꯥꯕ, ꯑꯐꯕ ꯃꯍꯩ ꯐꯪꯗꯧꯕ ꯅꯠꯇꯦꯅꯦ꯫ ꯁꯤ ꯍꯥꯏꯒꯦ ꯇꯧꯕꯅꯤꯅꯦ ꯑꯩꯒꯤꯁꯦ꯫" "ꯕꯥꯖꯤ, ꯑꯩꯒꯤꯗꯤ ꯊꯕꯛꯁꯦ ꯄꯥꯡꯊꯣꯛꯄ ꯉꯝꯂꯒ ꯂꯣꯏꯔꯦ꯫ ꯑꯩ ꯆꯠꯂꯦ ꯕꯥꯖꯤ꯫" ꯃꯄꯥꯗꯨ ꯃꯆꯥꯅꯤꯄꯥꯗ ꯌꯦꯡꯍꯧꯔꯤ, ꯑꯗꯨꯒ ꯃꯇꯣꯝꯇ ꯉꯛꯆꯅ, "ꯃꯤ ꯍꯥꯠꯄ ꯍꯥꯏꯕ, ꯃꯁꯤꯅ ꯀꯅꯥꯒꯤ ꯂꯥꯂꯣꯡꯅꯣ? ꯃꯇꯝꯗꯣ ꯑꯩꯅ ꯏꯆꯥ ꯂꯩꯔꯕ ꯃꯇꯨꯡꯗꯒꯤꯅꯤꯀꯣ꯫ ꯈꯨꯜ ꯑꯅꯤꯁꯤꯅ ꯍꯟꯅꯕ ꯀꯧꯕ ꯂꯩꯇꯅ ꯉꯁꯤ ꯐꯥꯎꯕ ꯑꯋꯥꯏ ꯑꯈꯨꯝ ꯇꯧꯗꯅ ꯌꯨꯝ ꯃꯩ ꯊꯥꯅꯗꯨꯅ ꯂꯃꯟ ꯈꯨꯝꯅꯔꯤꯕꯁꯦ꯫ ꯑꯩꯈꯣꯏꯅ ꯃꯈꯣꯏꯒꯤ ꯈꯨꯜꯗ ꯇꯨꯔꯦꯜꯒꯤ ꯏꯁꯤꯡ ꯄꯟ ꯊꯤꯡꯗꯨꯅ ꯏꯁꯤꯡ ꯄꯤꯗꯕ, ꯑꯗꯨꯒ ꯃꯣꯏꯅ ꯑꯃꯨꯛ ꯑꯩꯈꯣꯏꯒꯤ ꯄꯥꯛꯈ꯭ꯔꯕ ꯄꯨꯈ꯭ꯔꯤ ꯑꯆꯧꯕ ꯑꯗꯨꯗ ꯃꯇꯝ ꯄꯨꯝꯕꯒꯤ ꯏꯁꯤꯡ ꯁꯤꯖꯤꯟꯅꯕ ꯌꯥꯗꯅꯕ ꯃꯌꯥꯛ ꯀꯟꯕ ꯍꯨ ꯊꯥꯗꯔꯝꯕ, ꯂꯩꯕꯥꯛ ꯂꯩꯍꯥꯎ ꯌꯥꯎꯅ ꯍꯨꯒꯤ ꯃꯇꯤꯛ ꯃꯌꯥꯏ ꯂꯩꯍꯟꯈꯤꯕꯗꯣ꯫ ꯑꯗꯨ ꯑꯣꯏꯔꯕꯁꯨ ꯑꯩꯅ ꯉꯝꯗꯕ ꯌꯥꯗꯦ ꯂꯃꯟ ꯈꯨꯝꯕ ꯑꯁꯤ꯫ ꯌꯥꯝꯅ ꯐꯠꯇꯕ ꯁꯥꯒꯩꯅꯤ ꯅꯣꯏ꯫" ꯅꯣꯡꯕꯥꯗꯨ ꯅꯤꯄꯥ ꯑꯅꯤꯒ ꯈꯝꯕꯒꯤ ꯈꯨꯜ ꯇꯝꯅ ꯂꯥꯛꯏ꯫ ꯅꯤꯄꯥ ꯑꯃꯅ ꯆꯠꯅ ꯆꯠꯅ, "ꯏꯇꯥꯎ, ꯍꯥꯠꯇꯣꯏꯁꯤ ꯅꯤꯄꯥꯔꯣ ꯅꯨꯄꯤꯔꯣ? ꯍꯥꯏ ꯏꯇꯥꯎ꯫" ꯅꯣꯡꯕꯥꯜꯅ, "ꯅꯨꯄꯤꯅꯤ ꯏꯇꯥꯎ꯫" "ꯃꯧꯔꯣ ꯂꯩꯁꯥꯕꯤꯔꯣ?" "ꯂꯩꯁꯥꯕꯤꯅꯤ ꯏꯇꯥꯎ꯫" "ꯂꯩꯁꯥꯕꯤꯗꯤ ꯄꯥꯝꯃꯨꯗ꯭ꯔꯣ ꯏꯇꯥꯎ? ꯅꯨꯄꯤ ꯐꯪꯗꯕ ꯑꯩꯒꯤ ꯑꯣꯏꯖꯒꯦ, ꯑꯩꯉꯣꯟꯗ ꯄꯤꯔꯣꯗꯅ ꯅꯨꯄꯤꯗꯣ꯫" "ꯅꯨꯄꯤꯗꯣ ꯌꯣꯡ ꯃꯥꯜꯂꯝꯃꯗꯤ ꯀꯃꯥꯏꯅ ꯇꯧꯕꯗꯨꯗꯤ ꯅꯪ, ꯍꯥ?" "ꯀꯩꯅꯣ ꯏꯇꯥꯎ, ꯅꯪ ꯃꯁꯛ ꯈꯪꯗ꯭ꯔꯤꯕ ꯍꯥꯏꯁꯦ ꯃꯤꯗꯣ? ꯃꯤꯗꯣ ꯃꯁꯛ ꯈꯪꯗꯅ ꯀꯃꯥꯏꯅ ꯍꯥꯠꯇꯣꯏꯕ?" "ꯑꯁ, ꯏꯇꯥꯎ, ꯅꯪꯁꯦ ꯌꯥꯝ ꯆꯌꯦꯠꯅꯩꯕꯣ꯫ ꯆꯠꯂꯣ ꯃꯥꯡ ꯊꯥꯅ ꯑꯝꯇ꯫" ꯅꯤꯄꯥ ꯑꯃꯅ, "ꯅꯣꯏꯒꯤ ꯃꯔꯩꯗꯣ ꯑꯩ ꯉꯥꯎꯗꯅ ꯂꯝꯕꯤꯗ ꯇꯨꯔꯒ ꯂꯩꯍꯧꯗ꯭ꯔꯤꯉꯩꯗꯅꯦ, ꯊꯨꯅ ꯑꯃꯨꯛꯇ ꯂꯣꯏꯁꯤꯟꯕꯤꯗꯣ꯫ ꯅꯠꯇ꯭ꯔꯗꯤ ꯑꯩ ꯋꯥꯟꯊꯍꯧꯁꯅꯤ꯫" ꯅꯣꯡꯕꯥꯜꯅ, "ꯏꯇꯥꯎ, ꯑꯣꯛ ꯈꯨꯀꯥꯞ 5 ꯁꯥꯡꯕ ꯑꯃ ꯀꯛꯀꯅꯤ ꯍꯥꯏꯕꯅꯤ ꯑꯩꯈꯣꯏꯕꯨ ꯀꯧꯔꯤꯕ ꯃꯤꯗꯨꯅ꯫ ꯑꯗꯨꯅ ꯅꯪ ꯋꯥꯟꯊꯗ꯭ꯔꯤꯉꯩꯗ ꯋꯥꯈꯜ ꯃꯨꯟꯅ ꯈꯜꯍꯧꯋꯦ꯫" "ꯑꯍꯥ, ꯁꯨꯃꯥꯏꯅ ꯊꯕꯛ ꯆꯠꯄꯁꯦ, ꯃꯔꯩ ꯃꯔꯥꯒ ꯇꯧꯔꯒ ꯆꯠꯄꯁꯦ ꯋꯥꯕꯒ ꯈꯪꯗꯕꯅꯤ, ꯌꯧꯕꯅ ꯍꯥꯟꯕꯅꯤ ꯏꯇꯥꯎ꯫" ꯅꯣꯡꯕꯥꯟꯅ, "ꯍꯣꯏ, ꯈꯨꯜ ꯑꯅꯤꯁꯦ ꯑꯗꯨꯛꯀꯤ ꯃꯇꯤꯛ ꯌꯦꯛꯅꯕ ꯍꯥꯏꯕꯗꯣ ꯑꯣꯏꯔꯝꯂꯦ ꯑꯩꯈꯣꯏꯅ ꯈꯪꯂꯛꯄꯗꯒꯤ꯫ ꯑꯗꯨꯕꯨ ꯀꯔꯤ ꯃꯔꯝꯒꯤ ꯌꯦꯛꯅꯕ ꯑꯣꯏꯔꯝꯂꯤꯕꯅꯣ ꯍꯥꯏꯕꯗꯨꯃꯗꯤ ꯀꯅꯥꯒꯨꯝꯕ ꯃꯤꯑꯣꯏ ꯑꯃꯠꯇꯅ ꯉꯁꯤ ꯐꯥꯎꯕ ꯊꯤꯒꯠꯅꯔꯨꯗꯦ꯫ ꯑꯩꯈꯣꯏꯅꯁꯨ ꯃꯗꯨ ꯈꯪꯅꯅꯕ ꯍꯣꯠꯅꯔꯨꯗꯦ꯫ ꯑꯩꯈꯣꯏꯅ ꯄꯥꯝꯂꯤꯁꯦ ꯁꯨꯞꯅꯒꯤ ꯃꯤ ꯈꯠꯅꯕ, ꯌꯨꯝ ꯃꯩ ꯂꯣꯟꯅ ꯂꯣꯟꯅ ꯊꯥꯗꯣꯛꯂꯝꯕ ꯁꯤ ꯈꯛꯇꯅꯤ꯫" ꯑꯃꯨꯊꯣꯏꯅ, "ꯕꯥꯖꯤꯗꯤ ꯈꯪꯂꯝꯅꯤ, ꯕꯥꯖꯤꯗ ꯍꯪꯁꯤꯗꯅ ꯏꯇꯥꯎ꯫" "ꯍꯣꯏꯅꯦ ꯏꯇꯥꯎ, ꯑꯩꯁꯨ ꯅꯣꯡꯃꯇ ꯕꯥꯖꯤꯗ ꯍꯪꯒꯦ ꯈꯟꯗꯦꯅꯦ꯫ ꯍꯪꯕꯒꯤ ꯋꯥꯈꯜꯁꯨ ꯐꯥꯎꯔꯨꯗꯦ꯫ ꯑꯗꯨꯒ ꯍꯧꯖꯤꯛꯅ ꯑꯃꯨꯛ ꯑꯩꯅ ꯇꯧꯒꯦ ꯈꯟꯕ ꯊꯕꯛ ꯑꯃꯠꯇꯗ ꯉꯁꯤꯗꯤ ꯕꯥꯖꯤꯅ ꯊꯤꯡꯕꯁꯨ ꯉꯝꯗ꯭ꯔꯦ꯫ ꯑꯩꯅ ꯕꯥꯖꯤꯕꯨ ꯅꯝꯍꯥꯏꯔꯦ꯫ ꯑꯩꯅ ꯇꯧꯅꯤꯡꯕ ꯀꯨꯁꯤ ꯇꯧꯔꯒ ꯂꯩꯔꯦ꯫ ꯃꯁꯤꯗꯤ ꯌꯥꯝꯅ ꯐꯠꯇꯦꯅꯦꯀꯣ ꯍꯥ ꯏꯇꯥꯎ ꯑꯩꯁꯦ꯫" ꯋꯥꯡꯕꯅ, "ꯆꯨꯝꯃꯤ ꯏꯇꯥꯎ, ꯑꯩꯈꯣꯏꯅ ꯑꯌꯥꯝꯕꯅꯤ ꯇꯧꯔꯤꯕ ꯐꯠꯇꯕ ꯊꯕꯛꯁꯤꯡꯁꯦ꯫ ꯁꯤꯒꯤ ꯋꯥꯔꯤꯁꯦ ꯀꯣꯟꯅ ꯈꯟꯅꯔꯒ ꯈꯨꯜ ꯑꯅꯤꯁꯤꯅ ꯀꯔꯤ ꯌꯦꯛꯅꯔꯝꯂꯤꯕꯅꯣ ꯍꯥꯏꯕꯗꯣ ꯑꯃꯨꯛꯇ ꯍꯥꯟꯅ ꯈꯪꯗꯣꯛꯅꯕ ꯍꯣꯠꯅꯁꯤ꯫" ꯅꯣꯡꯕꯥꯜꯅ, "ꯍꯣꯏ, ꯆꯨꯝꯃꯤ ꯏꯇꯥꯎ꯫ ꯍꯧꯖꯤꯛ ꯐꯥꯎꯕꯒꯤꯗꯤ ꯃꯤꯁꯤ ꯃꯤꯅꯥ ꯊꯣꯛꯅꯗ꯭ꯔꯤꯀꯣ꯫ ꯑꯗꯨꯅ ꯃꯤꯁꯤ ꯃꯤꯅꯥ ꯊꯣꯛꯅꯗ꯭ꯔꯤꯀꯥꯟꯗ ꯊꯧꯗꯣꯛꯁꯤꯒꯤ ꯍꯧꯔꯛꯐꯝꯁꯦ ꯈꯪꯗꯣꯛꯂꯁꯤ꯫ ꯀꯔꯤꯒꯨꯝꯕ ꯑꯩꯈꯣꯏꯅ ꯆꯨꯝꯂꯦ, ꯈꯣꯡꯐꯝ ꯍꯜꯂꯣꯏꯁꯤ꯫ ꯑꯩꯈꯣꯏꯅ ꯂꯥꯜꯂꯝꯃꯦ, ꯑꯩꯈꯣꯏꯅ ꯃꯥꯡ ꯇꯥꯛꯍꯜꯂꯨꯔꯤꯕꯁꯤꯡꯗꯣ ꯃꯇꯦꯡ ꯑꯃꯨꯛ ꯄꯥꯡꯕꯤꯔꯁꯤ꯫" ꯑꯃꯨꯊꯣꯏꯅ ꯌꯥꯝ ꯇꯟꯅ, "ꯑꯩꯒꯤꯗꯤ ꯃꯤꯒꯤ ꯃꯄꯣꯠ ꯁꯤꯡꯅꯤꯡꯉꯥꯏ ꯂꯟ ꯊꯨꯝꯒ ꯂꯩꯇꯦꯀꯣ ꯏꯇꯥꯎ꯫ ꯁꯟ ꯁꯦꯜꯂꯒ ꯍꯅꯨꯕ ꯍꯅꯨꯕꯤ ꯌꯣꯛꯂꯤꯕ ꯑꯩꯉꯣꯟꯗꯕꯨ꯫" ꯋꯥꯡꯕꯅ, "ꯏꯇꯥꯎ ꯑꯃꯨ, ꯅꯪꯁꯨ ꯑꯔꯣꯏꯕꯤꯅꯤ ꯍꯥꯏꯔꯤ꯫ ꯈꯟꯅꯔꯤꯕꯁꯦ ꯑꯩꯈꯣꯏꯅ ꯆꯨꯝꯗꯣꯏꯅꯦꯗꯤ ꯈꯪꯗꯅꯕ꯫" "ꯀꯩꯅꯣ? ꯑꯩꯈꯣꯏꯅ ꯆꯨꯝꯗꯣꯏꯅꯦꯗꯤ ꯀꯔꯤꯅꯣ ꯏꯇꯥꯎ? ꯃꯣꯏ ꯑꯅꯤꯗꯤ ꯑꯩꯒꯤ ꯃꯥꯡ ꯊꯥꯅ ꯑꯥ ꯌꯧꯅ ꯆꯠꯂꯝꯃꯦꯅꯦ꯫" ꯅꯨꯃꯤꯗꯥꯡ ꯋꯥꯏꯔꯝꯅꯤ, ꯃꯝꯁꯨ ꯃꯝꯁꯤꯜꯂꯛꯂꯦ꯫ ꯍꯔꯤ ꯅꯣꯡꯅꯥꯡꯁꯨ ꯈꯣꯡꯂꯦ, ꯀꯧꯖꯦꯡ ꯍꯔꯧꯁꯨ ꯈꯣꯡꯂꯦ꯫ ꯅꯣꯡꯕꯥꯜꯅ, "ꯏꯇꯥꯎ, ꯇꯨꯔꯦꯜ ꯂꯩꯀꯣ, ꯈꯪꯗꯗꯅ ꯑꯃꯨꯛ ꯀꯨꯝꯂꯨꯅꯤ꯫" ꯅꯣꯡꯕꯥꯟꯗꯨ ꯇꯨꯔꯦꯜꯗꯨ ꯃꯨꯟꯅ ꯌꯦꯡꯉꯤ꯫ ꯇꯨꯔꯦꯜ ꯑꯁꯤ ꯁꯟ ꯌꯣꯠꯄ ꯉꯝꯕ ꯂꯥꯏꯔꯦꯟ ꯑꯆꯧꯕ ꯑꯃ ꯂꯩꯌꯦ ꯀꯥꯏꯅ ꯈꯝꯕꯒꯤ ꯈꯨꯜꯒꯤ ꯃꯤꯑꯣꯏ ꯑꯃꯠꯇꯅ ꯀꯨꯝꯅꯗꯦ ꯀꯥꯏꯅ ꯅꯣꯡꯕꯥꯅ ꯄꯥꯎꯒ ꯇꯥꯕ ꯂꯩꯈꯤ꯫ ꯅꯣꯡꯕꯥꯜꯗꯨ ꯇꯨꯔꯦꯜ ꯃꯊꯛꯇ ꯁꯥꯔꯤꯕ ꯊꯣꯡꯗꯨꯗ ꯑꯃꯨꯛ ꯌꯦꯡꯂꯒ, "ꯁꯟ ꯌꯣꯠꯄ ꯉꯝꯕ ꯂꯥꯏꯔꯦꯟ ꯂꯩꯕ ꯇꯨꯔꯦꯜ꯫ ꯏꯇꯥꯎ ꯃꯨꯕꯥ, ꯇꯨꯔꯦꯜ ꯃꯈꯥꯗꯗꯤ ꯂꯥꯜꯂꯒꯨꯝꯁꯤ꯫" "ꯀꯔꯤꯒꯤꯅꯣ ꯏꯇꯥꯎ? ꯏꯁꯤꯡꯁꯨ ꯂꯩꯇꯕ ꯇꯨꯔꯦꯜꯁꯦ ꯂꯩꯀꯪ ꯉꯥꯛꯇꯅꯤ꯫" "ꯂꯩꯀꯪ ꯅꯠꯇꯦ, ꯑꯔꯦꯡ ꯑꯔꯦꯡ ꯄꯨꯊꯕꯤꯅꯤ ꯂꯩꯈꯣꯝꯁꯦ꯫" ꯋꯥꯡꯕꯅ, "ꯑꯗꯨꯗꯤ ꯏꯇꯥꯎ, ꯊꯣꯡꯁꯤ ꯑꯣꯏꯅ ꯂꯥꯜꯂꯁꯤ꯫" "ꯑꯗꯨꯅꯤ ꯂꯨꯔꯤꯕꯁꯤ ꯏꯇꯥꯎ, ꯊꯣꯡꯁꯦ ꯂꯥꯡ ꯊꯥꯛꯄ ꯊꯣꯡꯅꯤ꯫ ꯑꯗꯨꯒ ꯊꯣꯡꯁꯦ ꯂꯥꯜꯂꯕꯗꯤ ꯌꯦꯛꯅꯕ ꯈꯨꯜꯒꯤ ꯃꯤ ꯑꯃꯅ ꯍꯦꯛꯇ ꯎꯈꯤꯕ ꯌꯥꯏ꯫" ꯑꯃꯨꯕꯅ, "ꯑꯗꯨꯗꯤ ꯌꯨꯝꯗ ꯍꯜꯂꯁꯤꯔꯥ ꯍꯥꯏ ꯏꯇꯥꯎ ꯑꯗꯨꯗꯤ?" "ꯅꯪ ꯍꯜꯂꯣ ꯅꯪ꯫" "ꯏꯁ, ꯃꯤꯅ ꯐꯥꯒꯤ ꯇꯧꯔꯒꯕ꯫ ꯅꯥꯇꯣꯝ ꯆꯥꯎꯒꯦ ꯍꯥꯏꯔꯣ ꯑꯣꯛꯄꯤꯗꯣ?" ꯅꯣꯡꯕꯥꯜꯒ ꯑꯃꯨꯒ ꯋꯥꯡꯕꯒꯗꯨ ꯇꯨꯔꯦꯜ ꯃꯌꯥꯏꯗ ꯐꯩꯔꯤꯕ ꯊꯣꯡ ꯃꯌꯥꯏ ꯌꯧꯁꯤꯜꯂꯛꯂꯦ ꯂꯥꯟꯕꯗꯨ꯫ ꯋꯥꯡꯕꯅ, "ꯏꯇꯥꯎ ꯑꯅꯤ, ꯀꯩꯁꯨ ꯇꯧꯗꯦꯗ ꯊꯣꯡꯁꯦ꯫ ꯇꯨ, ꯑꯩ ꯅꯣꯝꯒꯦ꯫ ꯇꯨ, ꯇꯨ, ꯇꯨ꯫ ꯑꯩ, ꯑꯩ, ꯌꯥ, ꯌꯥ꯫" ꯊꯣꯡꯗꯨ ꯀꯦꯀꯥ ꯀꯦꯀꯥ ꯂꯥꯎꯅ ꯅꯣꯝꯂꯦ꯫ ꯅꯣꯡꯕꯥꯜꯅ, "ꯂꯥꯏꯊꯣꯛꯀꯨꯝꯁꯤ ꯏꯇꯥꯎ, ꯆꯦꯛꯁꯤꯟꯅ ꯆꯠꯁꯤ꯫" ꯑꯃꯨꯕꯅ, "ꯍꯣꯏ ꯏꯇꯥꯎ, ꯑꯩꯗꯤ ꯁꯣꯔ ꯐꯥꯎꯕ ꯍꯣꯟꯗ꯭ꯔꯤꯕꯅꯤ, ꯃꯤꯅ ꯇꯥꯈꯤꯅꯤꯗꯅ꯫" ꯃꯣꯏ ꯑꯍꯨꯝꯗꯨ ꯊꯣꯡꯗꯨ ꯇꯞꯅ ꯂꯥꯜꯂꯤꯉꯩ ꯂꯩꯈꯣꯝ ꯂꯩꯅꯥꯡ ꯃꯔꯛꯇ ꯌꯨꯡꯂꯤꯕ ꯊꯣꯡ ꯃꯈꯣꯡ ꯑꯗꯨ ꯀꯔꯤꯒꯨꯝꯕ ꯄꯣꯠ ꯑꯃꯅ ꯀ꯭ꯔꯦꯛ ꯀ꯭ꯔꯦꯛ ꯂꯩꯈꯥꯏꯔꯛꯄꯒꯨꯝꯅ ꯇꯧꯏ꯫ ꯃꯣꯏ ꯑꯍꯨꯝꯗꯨ ꯆꯞ ꯂꯦꯞꯄꯤ꯫ ꯑꯃꯨꯕꯅ ꯀꯤꯅ, "ꯂꯥꯏꯔꯦꯟꯗꯨ ꯑꯣꯏꯔꯖꯥꯠꯂꯣ ꯏꯇꯥꯎ, ꯊꯣꯡ ꯃꯈꯣꯡ ꯆꯞꯈꯥꯏꯔꯛꯏꯁꯤꯕꯣ?" ꯋꯥꯡꯕꯅ, "ꯏꯇꯥꯎ ꯅꯣꯡꯕꯥꯜ, ꯑꯩꯈꯣꯏꯗꯤ ꯇꯨꯔꯦꯜꯁꯤꯗ ꯇꯥꯁꯤꯜꯂꯗꯤ ꯍꯤꯡꯉꯣꯏꯅꯤꯀꯣ ꯏꯇꯥꯎ꯫" ꯅꯣꯡꯕꯥꯜꯅ, "ꯀꯩꯁꯨ ꯇꯧꯔꯣꯏ ꯏꯇꯥꯎ ꯑꯅꯤ, ꯇꯞꯅ ꯆꯠꯂꯕꯗꯤ ꯊꯣꯡꯁꯦ ꯇꯦꯛꯄꯅ ꯍꯥꯟꯕ ꯇꯥꯔꯦ꯫ ꯑꯗꯨꯅ ꯈꯔ ꯊꯨꯅ ꯂꯥꯜꯍꯧꯔꯁꯤ ꯑꯃꯨꯛꯇ꯫" ꯃꯈꯣꯏ ꯑꯍꯨꯝꯗꯨ ꯊꯣꯡꯗꯨ ꯍꯣꯕꯦ ꯍꯣꯕꯦ ꯂꯥꯟꯕ ꯑꯃꯨꯛ ꯍꯧꯕꯒ ꯍꯟꯗꯛꯇꯤ ꯊꯣꯡ ꯃꯈꯣꯡꯁꯤꯡꯗꯨ ꯑꯀꯟꯕ ꯊꯧꯔꯤ 10ꯃꯨꯛꯅ ꯈꯝꯕꯔꯣꯝꯒꯤ ꯈꯨꯜ ꯊꯪꯕ ꯇꯨꯔꯦꯜ ꯃꯄꯥꯜꯂꯣꯝꯗ ꯀ꯭ꯔꯦꯛ ꯀ꯭ꯔꯦꯛ ꯂꯥꯎꯅ ꯀꯟꯅ ꯈꯪꯆꯤꯡ ꯈꯪꯆꯤꯡ ꯆꯤꯡꯂꯛꯏ꯫ ꯊꯣꯡꯗꯨ ꯑꯉꯛꯄ ꯐꯤꯕꯝ ꯑꯃꯗ ꯈꯥ ꯋꯥꯡ ꯊꯣꯛ ꯊꯣꯛ ꯍꯥꯏ꯫ ꯑꯃꯨꯕꯗꯨ ꯊꯣꯡꯗꯨ ꯀꯟꯅ ꯀꯣꯜꯂꯒ, "ꯏꯇꯥꯎ, ꯁꯤꯗꯤ ꯌꯥꯗ꯭ꯔꯦꯍꯦ꯫ ꯂꯥꯏꯔꯦꯟꯅ ꯊꯣꯡꯁꯦ ꯊꯨꯗꯦꯛꯂꯛꯂꯦ꯫ ꯑꯩꯈꯣꯏ ꯑꯍꯨꯝ ꯁꯤꯕ ꯇꯥꯔꯦꯅꯦ ꯏꯇꯥꯎ꯫" ꯅꯣꯡꯕꯥꯟꯅ ꯂꯥꯎꯔꯛꯏ꯫ "ꯊꯣꯡꯁꯦ ꯂꯥꯡ ꯊꯥꯛꯂꯦ ꯏꯇꯥꯎ ꯑꯅꯤ꯫ ꯊꯣꯡ ꯃꯈꯣꯡꯁꯦ ꯍꯣꯔꯥꯏꯅ ꯇꯪꯈꯥꯏ ꯂꯦꯜꯂꯒ ꯊꯝꯕ ꯑꯣꯏꯒꯅꯤ ꯏꯇꯥꯎ꯫" ꯋꯥꯡꯕꯅ, "ꯏꯇꯥꯎ, ꯇꯨ, ꯎꯕ꯭ꯔꯥ? ꯊꯣꯡ ꯃꯈꯣꯡꯁꯤꯡꯁꯦ ꯊꯧꯔꯤ ꯀꯤꯔꯒ ꯇꯨꯔꯦꯜ ꯈꯣꯡꯕꯥꯜꯂꯣꯝꯗ ꯆꯤꯡꯉꯤꯕꯁꯦ꯫ ꯁꯤꯗꯤ ꯃꯤꯅꯤꯅꯦ, ꯏꯇꯥꯎ꯫ ꯇꯨꯔꯦꯜ ꯈꯣꯡꯕꯥꯜꯂꯣꯝꯗ ꯃꯤ 10ꯃꯨꯛ ꯂꯩꯕ ꯃꯥꯅ ꯊꯣꯡ ꯃꯈꯣꯡꯗꯨ ꯊꯧꯔꯤ ꯂꯥꯛꯂꯒ ꯀꯟꯅ ꯆꯤꯡꯅ ꯆꯤꯡꯅ ꯈꯥ ꯋꯥꯡ ꯌꯦꯠ ꯃꯥꯏ ꯑꯣꯏ ꯃꯥꯏ ꯅꯣꯝꯂꯦ꯫ ꯃꯔꯛ ꯑꯗꯨꯗ ꯃꯁꯥ ꯃꯎ ꯐꯕ ꯋꯥꯡ ꯆꯥꯎꯕ ꯅꯤꯄꯥ ꯑꯃ ꯊꯣꯔꯛꯏ꯫ ꯅꯨꯄꯥꯗꯨꯅ ꯑꯇꯩ ꯀꯅꯥꯁꯨ ꯅꯠꯇꯦ, ꯈꯝꯕꯅꯤ꯫ ꯈꯝꯕꯅ, "ꯑꯄꯪꯕꯁꯤꯡꯁꯦ ꯉꯁꯤꯗꯤ ꯃꯇꯤꯛ ꯊꯣꯛꯅ ꯂꯥꯛꯅꯒꯦ ꯈꯪꯅꯤ꯫ ꯌꯦꯡꯉꯨꯗ꯭ꯔꯥ ꯉꯁꯤꯗꯤ꯫ ꯇꯥꯕ꯭ꯔꯥ ꯏꯇꯥꯎ ꯄꯥꯛꯄ?" "ꯏꯇꯥꯎ, ꯑꯩꯒꯤ ꯃꯤꯡ ꯀꯧꯔꯛꯀꯅꯨꯅꯦ ꯅꯪꯕꯣ꯫ ꯑꯣꯟꯊꯣꯛꯄꯅꯤꯍꯦ ꯏꯇꯥꯎ, ꯅꯪꯁꯨꯕ꯫ ꯑꯩꯅ ꯁꯣꯝꯗ ꯃꯤ 10 ꯁꯥꯔꯒ ꯊꯧꯔꯤꯁꯦ ꯈꯥ ꯋꯥꯡ ꯆꯦꯟ ꯆꯦꯟꯗꯅ ꯊꯣꯡꯁꯦ ꯅꯣꯝꯂꯤ꯫ ꯑꯗꯨꯒ ꯅꯪꯅ ꯑꯗꯨꯃꯥꯏꯅ ꯀꯤꯁꯤꯜꯂꯛꯂꯗꯤ ꯌꯦꯛꯅꯕꯁꯤꯡꯁꯤꯗꯤ ꯀꯔꯝꯅ ꯃꯥꯌꯣꯛ ꯌꯥꯒꯅꯤ ꯑꯩꯈꯣꯏ ꯑꯅꯤꯅ?" "ꯀꯤꯕ ꯅꯠꯇꯦꯅꯦ ꯏꯇꯥꯎ, ꯂꯣꯡꯖꯝꯒꯤ ꯃꯆꯤꯟ ꯃꯅꯥꯎꯗꯣ ꯍꯥꯟꯅ ꯑꯝꯇ ꯍꯥꯠꯂꯨꯁꯤ ꯂꯥꯎ ꯏꯇꯥꯎ꯫ ꯃꯆꯤꯟ ꯃꯅꯥꯎ ꯈꯠꯅꯕꯕꯨ ꯀꯔꯤꯒꯤ ꯌꯦꯛꯅꯕ ꯈꯨꯜꯁꯤꯒꯤ ꯃꯤ ꯅꯦꯛꯂꯤꯕꯅꯣꯕ?" "ꯂꯣꯡꯖꯝꯗꯣ ꯑꯩꯈꯣꯏ ꯏꯃꯥꯒꯤ ꯃꯄꯥꯝꯗꯅꯤ ꯏꯇꯥꯎ꯫ ꯑꯗꯨꯒ ꯃꯣꯏꯅ ꯃꯤ ꯀꯅꯥꯁꯨ ꯅꯦꯛꯄ ꯂꯩꯇꯦ꯫ ꯂꯥꯂꯣꯡꯁꯤꯡꯁꯦ ꯀꯣꯟꯅ ꯂꯣꯏꯅ ꯈꯪꯂꯛꯈꯤꯅꯤ ꯅꯪ꯫" "ꯅꯣꯏ ꯏꯃꯥꯒꯤ ꯃꯄꯥꯝ ꯑꯣꯏꯔꯒ ꯀꯩꯗꯧꯔꯕ ꯑꯗꯣ ꯏꯇꯥꯎ?" "ꯌꯥꯝ ꯐꯠꯇꯕ ꯁꯥꯒꯩꯅꯦ ꯍꯥꯏꯕꯅꯤꯅꯦ ꯏꯇꯥꯎ ꯑꯩꯒꯤꯁꯦ꯫ ꯋꯥꯔꯤ ꯌꯥꯝꯅ ꯂꯩ ꯏꯇꯥꯎ꯫ ꯑꯩ ꯀꯣꯟꯅ ꯐꯖꯅ ꯋꯥꯔꯤ ꯂꯤꯒꯦ꯫ ꯁꯣꯝꯗ ꯊꯣꯡ ꯂꯥꯟꯅꯅꯕ ꯍꯣꯠꯅꯔꯤꯕꯁꯤꯡꯁꯦ ꯍꯥꯟꯅ ꯑꯃꯨꯛꯇ ꯇꯥꯟꯈꯤꯁꯤ꯫ ꯃꯈꯣꯏꯕꯨ ꯀꯟꯕꯤꯍꯧꯁꯤ ꯍꯥꯟꯅ ꯑꯃꯨꯛꯇ꯫" ꯈꯝꯕꯅ ꯅꯣꯡꯕꯥꯜꯗ ꯂꯥꯎꯔꯛꯏ꯫ "ꯇꯥꯕ꯭ꯔꯥ, ꯌꯦꯛꯅꯕ ꯏꯇꯥꯎ?" ꯅꯣꯡꯕꯥꯜꯗꯨ ꯊꯣꯡꯗꯨ ꯀꯟꯅ ꯀꯣꯜꯂꯒ ꯈꯨꯝꯂꯛꯏ꯫ "ꯍꯣ, ꯀꯔꯤꯅꯣ ꯌꯦꯛꯅꯕ ꯏꯇꯥꯎꯕꯨ? ꯍꯣ, ꯍꯟꯕꯤꯈ꯭ꯔꯣ ꯍꯥꯏꯖꯕꯤ ꯇꯧꯕꯅꯤꯅꯦ ꯏꯇꯥꯎ ꯅꯪꯕꯨ꯫ ꯑꯣ, ꯊꯕꯛ ꯑꯃꯒꯤ ꯂꯥꯛꯄꯅꯤ ꯏꯇꯥꯎ꯫ ꯑꯣꯛ ꯆꯥꯕ ꯂꯥꯛꯄꯅꯦ꯫ ꯑꯣ, ꯑꯣꯛ ꯆꯥꯕꯕꯨ ꯌꯦꯛꯅꯕꯒꯤ ꯈꯨꯜꯗ ꯅꯠꯇ꯭ꯔꯕꯗꯤ ꯆꯥꯕ ꯏꯐꯪ ꯐꯪꯗ꯭ꯔꯕꯔꯣ ꯏꯇꯥꯎꯕꯨ? ꯑꯣ, ꯌꯦꯛꯅꯕꯒꯤ ꯈꯨꯜꯗ ꯑꯣꯛ ꯆꯥꯕꯗꯤ ꯂꯦꯝꯅ ꯆꯥꯕ ꯂꯥꯛꯄꯅꯤꯅꯦ ꯏꯇꯥꯎ꯫ ꯑꯗꯨꯒꯤꯅꯤꯅꯦ ꯅꯪꯕꯣ꯫ ꯉꯝꯖꯔꯗꯤ ꯑꯣꯛ ꯊꯣꯡꯕꯗꯣ ꯍꯪꯒꯥꯝ ꯄꯦꯔꯦ ꯑꯆꯧꯕ ꯄꯥꯝꯕꯤ ꯈꯔꯕꯨ ꯍꯥꯞꯄꯤꯌꯣꯗꯅ ꯍꯥꯏꯕꯤꯔꯝꯃꯨꯅꯦ ꯏꯇꯥꯎ꯫ ꯏꯇꯥꯎꯒꯤꯁꯤꯗꯤ ꯑꯔꯦꯝꯕꯁꯦ ꯐꯖꯅ ꯆꯥꯔꯒꯦꯗꯅ ꯂꯥꯛꯂꯤꯕ ꯑꯣꯏꯔꯦ ꯑꯗꯨꯗꯤ꯫" ꯅꯣꯡꯕꯥꯟꯗꯨ ꯊꯣꯡꯗꯨ ꯀꯣꯜꯂꯒ ꯑꯃꯨꯕꯗ ꯁꯥꯎꯅ ꯌꯦꯡꯂꯒ, "ꯎꯁꯤꯠꯈꯤꯗ꯭ꯔꯦꯗ ꯃꯁꯤꯗꯤ꯫ ꯑꯣ, ꯌꯦꯛꯅꯕ ꯏꯇꯥꯎꯕꯨ ꯂꯦꯝꯖꯥ ꯆꯥꯒꯦꯅ ꯂꯥꯛꯂꯤꯕꯅꯤꯅ ꯆꯥꯗꯅꯗꯤ ꯍꯜꯂꯔꯣꯏꯗꯣ ꯑꯩꯈꯣꯏꯕꯨ꯫ ꯅꯔꯤꯟ ꯂꯩꯔꯗꯤ ꯑꯩꯕꯨ ꯊꯤꯡꯉꯨ꯫ ꯄꯥꯡꯒꯜ ꯊꯧꯅꯥ ꯆꯥꯡꯌꯦꯡꯅꯁꯤꯅꯦ ꯍꯧꯖꯤꯛꯃꯛ꯫ ꯑꯣ, ꯐꯩꯅꯦ ꯑꯗꯨꯁꯨ꯫ ꯅꯔꯤꯜ ꯂꯩꯅꯦ꯫ ꯍꯥꯏꯕꯤꯒꯦ ꯑꯩꯅꯁꯨ ꯅꯪꯕꯨ꯫ ꯂꯦꯝꯖꯥ ꯆꯥꯕ ꯄꯥꯝꯕ ꯏꯇꯥꯎ꯫ ꯏꯇꯥꯎꯕꯤ, ꯀꯥꯟꯅꯗꯕ ꯊꯕꯛꯅꯤ꯫ ꯃꯕꯨꯛ ꯐꯠꯇꯕ ꯌꯦꯛꯅꯕꯅꯤ꯫ ꯑꯔꯣꯟꯕ ꯂꯥꯂꯣꯡ ꯌꯥꯠꯂꯝꯕꯁꯨ ꯌꯥꯔꯤ ꯃꯥꯅ ꯂꯥꯛꯂꯤꯕꯁꯤ꯫ ꯊꯣꯡꯁꯦ ꯅꯣꯝꯂꯒ ꯍꯜꯍꯟꯈ꯭ꯔꯁꯤ ꯏꯇꯥꯎ꯫ ꯃꯗꯨ ꯌꯥꯗꯦ ꯏꯇꯥꯎ꯫ ꯑꯩꯈꯣꯏꯒꯤꯁꯨ ꯑꯩ ꯂꯩꯔꯤ ꯍꯥꯏꯕ ꯑꯃ ꯈꯪꯍꯟꯗꯧꯕꯅꯤ꯫ ꯑꯗꯨꯒ ꯃꯈꯣꯏꯅ ꯑꯩꯈꯣꯏꯒꯤ ꯈꯨꯜ ꯑꯁꯤꯕꯨ ꯀꯔꯤ ꯃꯔꯝꯒꯤꯗꯃꯛꯇ ꯌꯦꯛꯅꯕꯅꯤ ꯈꯜꯂꯤꯕꯅꯣ ꯍꯥꯏꯕꯗꯨꯁꯨ ꯐꯨꯗꯦꯛꯂꯒ ꯃꯆꯤꯜ ꯍꯪꯗꯧꯕꯅꯤ ꯉꯁꯤꯗꯤ꯫ ꯈꯝꯕꯅ ꯂꯥꯎꯔꯛꯏ꯫ ꯑꯗꯨꯗꯤ ꯀꯨꯝꯊꯔꯛꯂꯣꯗꯅ ꯃꯈꯥꯗ, ꯍꯥ? ꯊꯤꯕꯣꯡ ꯂꯥꯎ ꯏꯇꯥꯎ! ꯅꯣꯡꯃꯥꯟꯁꯨ ꯊꯣꯡꯗꯨ ꯀꯣꯜꯂꯒ ꯂꯥꯎꯔꯛꯏ꯫ ꯑꯗꯨꯗꯤ ꯅꯪꯁꯨ ꯊꯣꯡꯁꯦ ꯅꯣꯝꯕ ꯂꯦꯞꯂꯣꯗꯅ, ꯊꯤꯕꯣꯡ ꯂꯥꯎꯕ, ꯑꯩ ꯀꯨꯝꯊꯔꯛꯂꯒꯦ꯫ ꯇꯨꯔꯦꯜꯁꯤꯗ ꯑꯃꯨꯛ ꯇꯥꯁꯤꯜꯂꯕꯗꯤ ꯁꯤꯕꯅ ꯍꯥꯟꯕ ꯇꯥꯔꯦꯅꯦ ꯑꯩꯅ ꯅꯪ ꯐꯨꯗ꯭ꯔꯤꯉꯩꯁꯤꯗ꯫ ꯈꯝꯕꯗꯨ ꯁꯥꯎꯅ ꯊꯧꯔꯤꯗꯨ ꯂꯥꯛꯇꯅ ꯂꯪꯊꯣꯛꯂꯒ ꯊꯣꯡ ꯃꯈꯥꯗ ꯁꯠ ꯂꯥꯎꯅ ꯆꯣꯡꯊꯔꯛꯂꯤ꯫ ꯑꯗꯨꯒ ꯊꯣꯡꯗꯨ ꯇꯥꯞ ꯇꯥꯞ ꯂꯥꯎꯅ ꯌꯣꯡꯗꯧꯅ ꯌꯥꯟ ꯌꯥꯟꯗꯨꯅ ꯆꯣꯡꯈꯠꯂꯤ꯫ ꯑꯃꯨꯕꯅ ꯈꯝꯕꯗꯨ ꯌꯦꯡꯂꯒ ꯅꯣꯛꯅꯔꯤ꯫ ꯌꯣꯡ ꯑꯣꯏꯅ ꯑꯩꯈꯣꯏꯅ ꯉꯁꯥꯏ ꯃꯈꯩ ꯋꯥꯔꯤ ꯁꯥꯟꯅꯔꯤꯁꯤꯗꯤ꯫ ꯁꯤꯔꯦꯗ ꯑꯩꯗꯤ ꯅꯣꯛꯄꯗ꯫ ꯅꯣꯡꯕꯥꯜꯅ, ꯍꯦꯔꯥ, ꯅꯪꯅ ꯌꯣꯡ ꯑꯣꯜꯂꯕꯗꯤ ꯑꯩꯁꯨ ꯌꯣꯡꯃꯤ ꯑꯣꯟꯕ ꯇꯥꯕꯅꯤ꯫ ꯋꯥꯡꯕꯅ, ꯌꯣꯡꯃꯤ ꯍꯥꯏꯗꯤ ꯀꯩꯅꯣ ꯏꯇꯥꯎ? ꯌꯣꯡꯃꯤ ꯍꯥꯏꯁꯤꯔꯣ? ꯅꯣꯏ ꯅꯥꯐꯥ ꯍꯥꯏꯕꯅꯤ, ꯅꯣꯏ ꯅꯥꯄꯥ꯫ ꯅꯣꯏ ꯑꯅꯤ ꯑꯩꯈꯣꯏ ꯈꯨꯜꯂꯣꯝꯗ ꯂꯩꯔꯨꯆꯣ꯫ ꯆꯠꯂꯣ, ꯊꯣꯡꯁꯤꯗꯒꯤ ꯀꯨꯝꯃꯨ꯫ ꯈꯝꯕꯗꯨ ꯃꯥꯒꯤ ꯃꯇ꯭ꯔꯪ ꯃꯇ꯭ꯔꯪ ꯀꯥꯔꯕ ꯍꯛꯆꯥꯡꯗꯨꯒ ꯆꯠꯂꯛꯂꯤꯕ ꯈꯨꯗꯩꯗꯨꯒ ꯅꯣꯡꯕꯥꯟ ꯇꯝꯅ ꯃꯝꯂꯤ ꯃꯝꯂꯤꯕ ꯑꯗꯨꯗ ꯐꯜꯂꯒ ꯄꯥꯏꯁꯤꯜꯂꯛꯂꯤ꯫ ꯈꯝꯕꯅ ꯄꯥꯏꯁꯤꯜꯂꯛꯄ ꯑꯗꯨꯗ ꯑꯃꯨꯕꯅ ꯑꯇꯤꯌꯥꯗ ꯄꯥꯏꯔꯤꯕ ꯈꯝꯕꯗ ꯌꯦꯡꯂꯒ, ꯏ! ꯇꯥꯁꯨ ꯊꯣꯛꯂꯝꯂꯦꯅꯦ꯫ ꯇꯥ ꯍꯥꯏꯕ ꯅꯠꯇꯦ, ꯊꯥ ꯊꯣꯛꯑꯦ ꯍꯥꯏꯕꯅꯤ꯫ ꯋꯥꯡꯕꯅ, ꯅꯇꯣꯝꯗ ꯊꯥ ꯌꯦꯡ ꯂꯩꯍꯧꯔꯣ꯫ ꯑꯩꯗꯤ ꯇꯨꯔꯦꯜꯗ ꯇꯥꯕ ꯇꯥꯗꯕ ꯊꯣꯡꯁꯤꯗꯒꯤ ꯍꯦꯛꯇ ꯆꯣꯡꯉꯒꯦ꯫ ꯈꯝꯕꯗꯨ ꯊꯥꯕꯜ ꯃꯉꯥꯜꯗꯨꯗ ꯅꯣꯡꯕꯥꯜꯒꯤ ꯃꯃꯥꯡꯗ ꯊꯣꯡꯊꯛꯇꯨꯗ ꯗꯝ ꯂꯥꯎꯅ ꯇꯥꯏ꯫ ꯊꯣꯡꯗꯨ ꯊ꯭ꯔꯣꯛ ꯊ꯭ꯔꯣꯛ ꯅꯣꯝꯃꯤ꯫ ꯅꯣꯡꯕꯥꯜꯗꯨ ꯈꯝꯕꯅ ꯃꯅꯥꯛꯇ ꯁꯥꯐꯨ ꯀꯟꯅ ꯇꯥꯔꯛꯄ ꯑꯗꯨꯗ ꯐꯜ ꯂꯥꯎꯅ ꯆꯣꯡꯊꯣꯛꯂꯒ, ꯍꯣꯏꯗ, ꯄꯥꯡꯒꯜ ꯆꯥꯡ ꯌꯦꯡꯊꯣꯛꯂꯒ ꯂꯣꯏꯔꯕꯁꯤꯕꯨ꯫ ꯃꯁꯤꯗꯤ ꯑꯩꯒꯤ ꯀꯣꯔꯐꯨ ꯃꯥꯟꯕ ꯀꯤꯟꯁꯤꯅ, ꯑꯩ! ꯈꯝꯕꯅ ꯁꯠ ꯂꯥꯎꯅ ꯄꯥꯛꯊꯔꯒ, ꯑꯩ! ꯁꯥꯐꯨ ꯀꯜꯂꯤꯅꯦ ꯃꯥꯒꯤ ꯀꯤꯟꯁꯤꯁꯨ꯫ ꯃꯁꯤꯗꯤ ꯃꯥꯒꯤ ꯄꯨꯛꯆꯦꯞꯁꯤꯗ ꯑꯩꯒꯤ ꯁꯪꯕꯥꯏꯃꯨꯛ ꯆꯥꯎꯕ ꯀꯤꯟꯁꯤꯅ, ꯑꯩ! ꯀꯝꯗꯧꯏ? ꯀꯝꯗꯧꯒꯦ ꯏꯇꯥꯎꯕꯣ?" ꯈꯝꯕꯒꯤ ꯀꯤꯟꯗꯨꯅ ꯄꯥꯟꯕꯗ ꯅꯣꯡꯕꯥꯜꯗꯨ ꯊꯦꯛꯇꯣꯛꯂꯒ, "ꯑꯌꯣ, ꯑꯌꯣ, ꯑꯌꯣ, ꯃꯁꯤꯗꯤ ꯑꯣꯟꯊꯣꯛꯅ ꯅꯥꯔꯦꯗ꯫ ꯑꯌꯥ! ꯍꯣꯏ, ꯃꯁꯤꯗꯤ ꯍꯥꯏꯐꯦꯠ ꯑꯃꯨꯛꯇ ꯂꯩꯊꯣꯛꯂꯒ ꯃꯥꯒꯤ ꯂꯨꯈꯝꯁꯤꯗ ꯂꯥꯝꯃꯒ ꯊꯥꯍꯧꯒꯦꯗ꯫ ꯍꯩ!" ꯈꯝꯕꯗꯨ ꯁꯠ ꯂꯥꯎꯅ ꯊꯩꯗꯣꯛꯂꯒ ꯅꯣꯡꯕꯥꯜꯒꯤ ꯈꯗꯥꯡꯗ ꯕꯥꯛ ꯂꯥꯎꯅ ꯑꯃꯨꯛ ꯍꯦꯛ ꯊꯤꯟꯒꯠꯂꯤ꯫ ꯅꯣꯡꯕꯥꯜꯗꯨ ꯂꯣꯡꯅ ꯊꯦꯛꯇꯣꯛꯂꯒ ꯍꯥꯏꯐꯦꯠ ꯄꯥꯏꯊꯣꯛꯂꯒ ꯊꯣꯡꯌꯥꯏꯗ ꯁꯜꯂꯒ ꯂꯣꯡꯅ ꯇꯥꯏ꯫ "ꯑꯌꯣ! ꯑꯌꯣ! ꯀꯗꯥꯏꯗꯅꯣ ꯑꯩꯅ ꯍꯥꯏꯔꯤꯕꯁꯤꯕꯣ? ꯑꯌꯥ! ꯌꯦꯛꯅꯕ ꯏꯇꯥꯎꯁꯦ ꯑꯣꯟꯊꯣꯛꯅ ꯃꯄꯥꯡꯒꯜ ꯀꯜꯂꯦꯗ꯫ ꯑꯩꯕꯨ ꯆꯦꯜꯍꯧꯕꯅ ꯐꯗꯧꯔꯤꯕ ꯖꯥꯠꯂꯥ?" ꯈꯝꯕꯅ, "ꯑꯩꯅ ꯁꯔꯤꯠ ꯁꯔꯥꯛ ꯈꯔ ꯍꯦꯟꯅ ꯍꯩꯕꯒꯨꯝꯁꯨ ꯇꯧꯏ, ꯏꯇꯥꯎ, ꯅꯍꯥꯛꯁꯦ꯫ ꯑꯗꯨꯒ ꯑꯩꯒꯤ ꯆꯩꯅꯥꯁꯨ ꯐꯖꯅ ꯐꯪꯅꯕ ꯃꯥꯜꯂꯤ, ꯏꯇꯥꯎꯁꯦ꯫" ꯅꯣꯡꯕꯥꯜꯗꯤ ꯊꯣꯡ ꯃꯊꯛꯇ ꯂꯣꯡꯅ ꯇꯥꯔꯒ ꯂꯩꯔꯤ꯫ ꯈꯝꯕꯅ, "ꯅꯣꯏ ꯑꯩꯈꯣꯏꯅ ꯌꯦꯛꯅꯔꯝꯂꯤꯕꯁꯦ ꯀꯔꯤ ꯃꯔꯝꯗꯒꯤꯅꯣ ꯍꯥꯏꯕꯅꯣ ꯍꯥꯟꯅ ꯑꯃꯨꯛꯇ ꯊꯤꯗꯣꯛꯃꯤꯟꯅꯈꯤꯁꯤ꯫ ꯃꯔꯝ ꯆꯥꯔꯕꯗꯤ ꯑꯗꯨꯝ ꯌꯦꯛꯅꯁꯤ꯫ ꯑꯗꯨꯕꯨ ꯃꯔꯝ ꯆꯥꯗꯅ ꯌꯦꯛꯅꯕꯒꯤ ꯀꯥꯟꯅꯕ ꯀꯔꯤꯁꯨ ꯂꯩꯇꯦ꯫ ꯃꯥꯡꯕ ꯇꯥꯛꯄ ꯌꯥꯕ ꯀꯌꯥ ꯑꯃ ꯃꯥꯡꯃꯤꯟ ꯇꯥꯛꯃꯤꯟꯅꯈ꯭ꯔꯦ꯫" ꯅꯣꯡꯕꯥꯟꯗꯨ ꯂꯣꯡꯅ ꯍꯤꯞꯂꯒ ꯈꯝꯕꯗ ꯃꯨꯟꯅ ꯌꯦꯡꯂꯒ, "ꯑꯩꯅ ꯎꯔꯤꯕꯁꯤꯕꯨ ꯑꯩꯕꯨ ꯃꯪꯂꯥꯟꯂꯥ ꯇꯥꯏꯕꯪꯂꯥ?" ꯑꯃꯨꯖꯥꯎꯒ ꯋꯥꯡꯕꯒꯁꯨ ꯈꯝꯕꯗ ꯃꯨꯟꯅ ꯌꯦꯡꯂꯒ ꯋꯥꯡꯕꯅ, "ꯑꯩꯈꯣꯏ ꯏꯇꯥꯎ ꯅꯣꯡꯕꯥꯜꯒꯤ ꯃꯁꯝ ꯃꯀꯨꯏꯁꯤꯅꯁꯨ ꯑꯁꯣꯝꯒꯤ ꯌꯦꯛꯅꯕ ꯏꯇꯥꯎꯁꯤꯗꯒꯤ ꯈꯔ ꯈꯤꯠ ꯑꯍꯜ ꯃꯥꯟꯈꯤꯕꯒꯤ ꯋꯥꯅꯤ꯫ ꯑꯗꯣ ꯑꯩꯈꯣꯏ ꯅꯣꯡꯕꯥꯟꯁꯨ ꯆꯥꯡ ꯇꯥꯗꯕ ꯁꯛꯇꯥꯅꯤ ꯀꯩꯅꯣ꯫" ꯑꯃꯨꯅ, "ꯉꯥꯏꯈꯣ ꯏꯇꯥꯎ ꯋꯥꯡꯕ, ꯑꯩꯈꯣꯏ ꯏꯇꯥꯎꯁꯦ ꯃꯤꯒꯤ ꯏꯇꯥꯎꯁꯤꯅ ꯌꯩꯈ꯭ꯔꯦꯅꯦ꯫ ꯑꯩꯈꯣꯏ ꯏꯇꯥꯎꯁꯨ ꯃꯁꯥ ꯃꯎꯕꯨꯗꯤ ꯐꯅ ꯐꯔꯤꯕꯅꯤ, ꯑꯃꯨꯛꯇꯪꯒ ꯐꯖꯅ ꯐꯨꯅꯍꯟꯅꯤꯡꯈ꯭ꯔꯦꯗ ꯑꯩꯗꯤ ꯏꯇꯥꯎ꯫" ꯁꯣꯝꯗꯁꯨ ꯄꯥꯛꯄꯗꯨ ꯅꯣꯡꯕꯥꯜꯗ ꯑꯃꯨꯛ ꯌꯦꯡ, ꯈꯝꯕꯗ ꯑꯃꯨꯛ ꯌꯦꯡ꯫ "ꯋꯥꯡ ꯆꯥꯎꯕ ꯃꯁꯥ ꯐꯕ ꯆꯞ ꯍꯦꯛ ꯃꯥꯟꯅꯩꯗ ꯌꯦꯛꯅꯕ ꯑꯅꯤꯁꯦ꯫ ꯑꯗꯣ ꯐꯨꯕꯗꯤ ꯑꯩꯈꯣꯏꯒꯤ ꯈꯝꯕꯅ ꯐꯨꯕꯤꯔꯦꯅꯦ ꯅꯍꯥ ꯑꯃꯁꯦ꯫" ꯈꯝꯕꯅ ꯅꯣꯡꯕꯥꯜꯗ, "ꯌꯦꯛꯅꯕ ꯏꯇꯥꯎ, ꯏꯕꯥꯅꯤꯅ ꯌꯥꯅꯕ ꯑꯃ ꯄꯨꯔꯛꯄ ꯃꯊꯧ ꯇꯥꯔꯕ꯭ꯔꯥ ꯈꯜꯂꯤ꯫ ꯅꯠꯇ꯭ꯔꯕꯗꯤ ꯃꯈꯥ ꯇꯥꯅ ꯈꯨꯠ ꯑꯗꯨꯝ ꯊꯥꯅꯗꯅ ꯂꯩꯔꯅꯤ꯫ ꯑꯗꯨꯒ ꯏꯇꯥꯎꯅ ꯑꯩꯕꯨ ꯂꯥꯛꯆꯕ ꯍꯥꯏꯕꯁꯤꯃꯗꯤ ꯑꯣꯏꯊꯣꯛꯄ ꯈꯔ ꯋꯥꯈꯤꯅꯤ ꯏꯇꯥꯎ꯫" ꯅꯣꯡꯕꯥꯜꯗꯨ ꯈꯝꯕꯗ ꯉꯛꯅ ꯌꯦꯡꯂꯝꯂꯒ, "ꯎꯁꯤꯠꯈꯤꯗ꯭ꯔꯦꯗ ꯃꯥꯒꯤ ꯈꯨꯠꯂꯩ ꯈꯣꯟꯗꯥꯁꯦ꯫ ꯑꯩꯅ ꯉꯁꯤ ꯐꯥꯎꯕ ꯌꯦꯛꯅꯕ ꯊꯦꯡꯅꯔꯛꯄꯗ ꯑꯃꯨꯛꯇ ꯐꯥꯎꯕ ꯃꯥꯏꯊꯤꯔꯒ ꯌꯨꯝꯗ ꯍꯟꯈꯤꯗ꯭ꯔꯤ꯫ ꯀꯔꯤꯒꯨꯝꯕ ꯑꯩꯅ ꯑꯃꯨꯛꯇ ꯐꯥꯎꯕ ꯈꯨꯠ ꯍꯜꯂꯝꯗꯅ ꯍꯟꯈꯤꯕ ꯇꯥꯔꯕ? ꯂꯥꯛꯃꯤꯟꯅꯔꯤꯕ ꯇꯤꯟ ꯀꯥꯡ ꯑꯅꯤꯁꯤꯒꯤ ꯃꯆꯤꯟ ꯃꯦꯟꯕ ꯉꯝꯂꯣꯏ꯫ ꯑꯩꯁꯦ ꯈꯨꯜꯁꯤꯗ ꯌꯣꯟꯕꯗ ꯂꯣꯏꯔꯅꯤ꯫ ꯑꯩꯒꯤ ꯏꯖꯠ ꯄꯨꯡꯃꯥꯡ ꯃꯥꯡꯂꯅꯤ꯫" ꯑꯃꯨꯕꯅ ꯁꯣꯝꯗ, "ꯏꯇꯥꯎ, ꯑꯁꯤꯗꯤ ꯏꯖꯠ ꯂꯩꯇꯦꯍꯦ ꯑꯩꯈꯣꯏ ꯅꯣꯡꯕꯥꯟꯁꯦ꯫" "ꯑꯗꯨꯅꯦ ꯑꯩꯅ ꯍꯥꯏꯔꯤꯁꯤꯁꯨ ꯏꯇꯥꯎ꯫ ꯃꯤꯅ ꯍꯦꯛ ꯉꯝꯂꯒ ꯂꯥꯛꯄꯗ ꯑꯩꯅ ꯏꯇꯥꯎ ꯅꯣꯡꯕꯥꯟꯁꯦ ꯀꯩꯗꯧꯒꯦ ꯌꯦꯡꯉꯨ꯫ ꯅꯪ ꯑꯩꯅ ꯌꯣꯟꯊꯣꯛꯀꯦ ꯌꯦꯡꯉꯨ ꯅꯪ꯫" ꯋꯥꯡꯕꯅ ꯅꯣꯡꯃꯥꯟꯗ ꯂꯥꯎꯔꯛꯏ꯫ "ꯏꯇꯥꯎ, ꯅꯪ ꯑꯩꯅ ꯈꯨꯜ ꯌꯧꯕꯒ ꯀꯩꯗꯧꯒꯦ ꯌꯦꯡꯉꯨ ꯅꯪ꯫ ꯁꯦꯟꯌꯦꯛ ꯐꯪꯕ ꯐꯪꯗꯕ ꯅꯪ ꯑꯩꯅ ꯌꯣꯟꯒꯦ ꯌꯦꯡꯉꯨ ꯅꯪ꯫" ꯄꯥꯛꯄꯅ, "ꯑꯦ, ꯀꯔꯤ ꯂꯣꯟꯅꯣ ꯃꯣꯏꯒꯤ ꯑꯔꯣꯟꯕ ꯂꯣꯟꯗꯥꯁꯤꯗꯤ?" ꯈꯝꯕꯗꯨ ꯋꯥꯡꯕꯒ ꯑꯃꯨꯖꯥꯎꯒꯗ ꯌꯦꯡꯂꯒ, "ꯑꯦ, ꯀꯔꯤ ꯑꯔꯣꯟꯕ ꯂꯥꯂꯣꯡꯒꯤ ꯑꯔꯣꯟꯕ ꯈꯪꯅꯕ ꯂꯣꯟꯅꯣ ꯃꯣꯏꯒꯤꯁꯤꯗꯤ?" ꯅꯣꯡꯕꯥꯟꯗꯨ ꯐꯨꯛ ꯂꯥꯎꯅ ꯍꯧꯒꯠꯂꯛꯂꯒ ꯈꯝꯕꯒꯤ ꯃꯅꯥꯛꯇ ꯆꯪꯁꯤꯜꯂꯛꯂꯒ, "ꯃꯣꯏꯅ ꯍꯥꯏꯁꯤꯔꯣ ꯍꯥꯏ ꯏꯇꯥꯎ? ꯇꯨ, ꯁꯤ ꯍꯥꯏꯔꯤꯅꯦ, ꯇꯨ, ꯑꯩ!" ꯅꯣꯡꯕꯥꯜꯅ ꯈꯝꯕꯒꯤ ꯆꯩꯔꯣꯡꯗ ꯃꯥꯒꯤ ꯗꯨꯞ ꯗꯨꯞ ꯂꯥꯎꯕ ꯀꯤꯟꯖꯥꯎꯗꯨꯅ ꯍꯥꯏꯖꯤꯟꯗꯅ ꯄꯣꯞ ꯂꯥꯎꯅ ꯊꯤꯟꯖꯜꯂꯦ꯫ ꯈꯝꯕꯗꯨ ꯃꯃꯥꯏ ꯃꯆꯤꯟꯕꯥꯜꯗꯨ ꯕꯨꯔꯨ ꯕꯨꯔꯨ ꯂꯥꯎꯅ ꯅꯣꯝꯂꯒ ꯃꯃꯥꯏꯗꯨ ꯍꯥꯏꯔꯒ ꯗꯨꯞ ꯂꯥꯎꯅ ꯍꯥꯏꯖꯤꯟꯗꯅ ꯊꯣꯡꯊꯛꯇꯨꯗ ꯌꯩꯁꯤꯜꯂꯒ ꯇꯥꯏ꯫ ꯊꯣꯡꯒꯤ ꯑꯐꯩꯕ ꯎ 10ꯃꯨꯛꯇꯨ ꯈꯝꯕꯅ ꯌꯩꯕꯗ ꯄ꯭ꯔꯣꯛ ꯄ꯭ꯔꯣꯛ ꯂꯥꯎꯕ ꯃꯈꯩ ꯃꯈꯣꯜ ꯊꯣꯛꯅ ꯇꯦꯛꯏ꯫ ꯃꯈꯣꯜꯗꯨ ꯐꯅ ꯐꯖꯅ ꯍꯧꯏ, ꯅꯥꯀꯣꯡ ꯁꯤꯡꯖꯥ ꯌꯩ꯫ ꯅꯣꯡꯕꯥꯜꯅ, "ꯃꯥꯅ ꯑꯩꯉꯣꯟꯗ ꯊꯤꯜꯂꯛꯄꯗꯣ ꯑꯅꯤꯔꯛ ꯅꯠꯇ꯭ꯔꯥ? ꯑꯗꯨꯗꯤ ꯑꯩꯁꯨ ꯑꯅꯤꯔꯛ ꯀꯤꯟꯁꯤꯅ ꯑꯃꯨꯛꯀ, ꯑꯩ! ꯄꯜꯍꯧꯗ꯭ꯔꯦꯅꯦ꯫ ꯂꯥꯏꯔꯦꯟ ꯂꯩꯕ ꯇꯨꯔꯦꯜꯁꯤꯗ ꯇꯥꯕꯅ ꯍꯥꯟꯈ꯭ꯔꯦꯅꯦ꯫" ꯄꯥꯛꯄꯅ ꯈꯝꯕꯗꯨ ꯀꯣꯜꯂꯒ ꯌꯨꯝꯂꯣꯝꯗ ꯂꯥꯛꯃꯤꯟꯅꯔꯤ꯫ ꯄꯥꯛꯄꯅ, "ꯀꯌꯥꯝ ꯅꯥꯔꯒꯦ ꯅꯪꯕꯨ? ꯍꯥ? ꯃꯈꯣꯜꯗꯤ ꯐꯖꯈꯤꯅꯦ꯫" "ꯌꯥꯔꯦ, ꯀꯣꯟꯗꯅꯒ ꯑꯝꯇ ꯇꯧꯔꯛꯈꯤꯅꯨ꯫ ꯂꯩꯈꯣꯝꯁꯤꯡꯁꯦ ꯏꯁꯤꯡꯗ ꯑꯃꯨꯛꯇ ꯆꯥꯝꯊꯣꯛꯈꯤꯁꯤ꯫" "ꯏꯁꯤꯡꯗꯤ ꯀꯥꯏꯗꯒꯤ? ꯄꯨꯈ꯭ꯔꯤ ꯇꯨꯔꯦꯜꯅꯤꯗꯅ ꯃꯤꯅ ꯍꯨ ꯈꯔ ꯍꯥꯞꯆꯤꯜꯂꯝ, ꯑꯃ ꯈꯔ ꯇꯧꯁꯤꯜꯂꯝ, ꯂꯐꯨ ꯄꯥꯝꯕꯤ ꯑꯆꯧꯕ ꯑꯃ ꯌꯥꯜꯂꯒ ꯃꯍꯤꯗꯣ ꯁꯨꯝꯂꯒ ꯅꯁꯥꯗꯣ ꯀꯕꯛ ꯁꯥꯕꯛ ꯆꯥꯝꯕ ꯍꯥꯏꯗꯨꯅꯤ꯫ ꯑꯗꯣ ꯅꯪꯕꯨ ꯅꯥꯕꯨ ꯅꯥꯕ꯭ꯔꯣꯕ? ꯍꯥ?" "ꯍꯣꯏ, ꯈꯔꯗꯤ ꯅꯥꯕ ꯇꯥꯕꯅꯤ, ꯏꯁꯥ ꯈꯪꯗꯅ ꯄꯤꯁꯤꯜꯂꯛꯄꯅꯤꯅ꯫ ꯑꯗꯣ ꯃꯥꯁꯨ ꯄꯨꯛꯆꯦꯞꯇꯨ ꯄꯥꯏꯔꯒ ꯁꯦꯛ ꯁꯦꯛꯇꯅ ꯆꯠꯈꯤꯕꯗꯨꯅꯤ꯫ ꯌꯨꯝꯗ ꯊꯨꯅ ꯆꯠꯁꯤ, ꯑꯗꯨꯒ ꯈꯨꯜ ꯑꯅꯤꯁꯤꯅ ꯅꯨꯡꯁꯤꯅꯗꯕꯒꯤ ꯍꯧꯔꯛꯐꯝ ꯃꯔꯝ ꯑꯃꯨꯛꯇ ꯊꯨꯅ ꯊꯤꯗꯣꯛꯅꯕ ꯇꯧꯁꯤ꯫ ꯅꯠꯇ꯭ꯔꯕꯗꯤ ꯆꯔꯣꯜ ꯆꯔꯣꯜ ꯐꯥꯎꯕ ꯆꯥꯎꯈꯠꯄ ꯁꯨꯡꯉꯝ ꯉꯝꯗꯅ ꯂꯩꯔꯅꯤ ꯌꯨꯝ ꯃꯩ ꯊꯥꯅꯕꯗ꯫" ꯁꯣꯝꯗ ꯅꯣꯡꯃꯥꯟꯁꯨ ꯄꯨꯛꯆꯦꯞꯇꯨ ꯄꯥꯏꯔꯒ ꯁꯨꯒꯠꯂꯒ, "ꯑꯁ, ꯁꯤꯗꯤ ꯆꯥꯛꯀ ꯆꯥꯕ ꯌꯥꯔꯔꯣꯏ ꯈꯪꯉꯦꯗ, ꯑꯃꯨꯕ꯫ ꯈꯨꯅꯥ ꯑꯃ ꯇꯧꯅ ꯅꯥꯔꯦꯕ꯫ ꯑꯌꯣ ꯃꯥ, ꯃꯥꯒꯤ ꯀꯤꯟꯗꯣ ꯊꯥꯡ ꯌꯥꯎꯕ꯭ꯔꯥ ꯈꯪꯗꯦꯅꯦ, ꯅꯠꯇ꯭ꯔꯒ ꯌꯥꯡꯂꯦꯟ ꯁꯔꯨꯒ ꯇꯦꯛꯂ ꯖꯥꯠꯂꯣꯏꯕꯣ?" ꯋꯥꯡꯃꯅ, "ꯁꯔꯨ ꯇꯦꯛꯂꯗꯤ ꯄ꯭ꯔꯣꯛ ꯂꯥꯎꯅꯤꯅꯦ ꯏꯇꯥꯎ, ꯂꯥꯏꯍꯧꯁꯨ ꯍꯧꯔꯅꯤ ꯉꯁꯥꯏꯅ꯫ ꯑꯗꯣ ꯃꯈꯣꯜꯗꯤ ꯐꯖꯈꯤꯕꯅꯤ꯫ ꯑꯩꯈꯣꯏꯅ ꯈꯜꯂꯤꯁꯤꯅ ꯏꯇꯥꯎꯒꯤ ꯃꯉꯛꯀ ꯅꯈꯧꯔꯤꯒꯗꯣ ꯇꯦꯛꯂꯕꯣꯏ ꯈꯜꯂꯨꯔꯕ꯫" ꯑꯃꯨꯕꯅ, "ꯍꯣꯔꯦꯟ ꯏꯅꯦ ꯀꯨꯟꯖꯒꯤꯗ ꯆꯪꯂꯒ ꯏꯇꯥꯎꯒꯤ ꯊꯤꯕꯣꯡ ꯊꯤꯔꯤꯟ ꯇꯠꯄ꯭ꯔꯥ ꯍꯥꯟꯅ ꯑꯃꯨꯛꯇ ꯌꯦꯡꯊꯣꯛꯍꯧꯁꯤ꯫ ꯑꯌꯥ, ꯌꯥ, ꯌꯥ, ꯅꯣꯏ ꯑꯅꯤ ꯌꯥꯝ ꯋꯥꯔꯦ꯫ ꯅꯣꯏ ꯑꯅꯤ ꯆꯠꯀꯦ ꯆꯠꯂꯝꯃꯣ ꯆꯠꯂꯣ꯫" ꯑꯗꯨꯕꯨ ꯅꯣꯡꯕꯥꯜꯗꯤ ꯈꯝꯕꯗꯨ ꯎꯔꯨꯕꯗꯒꯤ ꯑꯉꯛꯄ ꯑꯃꯗꯤ ꯑꯗꯨꯝ ꯐꯥꯎꯔꯤ꯫ ꯑꯌꯨꯛꯅꯤ꯫ ꯅꯣꯡꯕꯥꯜꯒꯤ ꯃꯄꯥ ꯈꯦꯗꯗꯨ ꯅꯣꯡꯕꯥꯜꯒꯤ ꯃꯅꯥꯛꯇ ꯆꯪꯂꯛꯏ꯫ ꯑꯗꯨꯒ ꯅꯣꯡꯕꯥꯜꯒꯤ ꯄꯨꯛꯆꯦꯞꯇꯨ ꯃꯣꯖꯥ ꯐꯨꯔꯤꯠꯇꯨ ꯍꯥꯏꯒꯠꯂꯒ ꯌꯦꯡꯂꯒ, "ꯐꯥꯒꯤ ꯅꯠꯇ꯭ꯔꯦ ꯅꯪꯒꯤꯁꯤ꯫ ꯁꯔꯨ ꯑꯃ ꯇꯦꯛꯂꯤꯅꯤ ꯏꯕꯨꯡꯉꯣ꯫ ꯅꯁꯥ ꯅꯎ ꯐꯕꯒꯤ ꯆꯩꯅꯥꯈꯣꯜ ꯑꯗꯨ ꯈꯪꯕ ꯉꯝꯕꯅꯤ꯫" "ꯁꯔꯨ ꯇꯦꯛꯄꯒ ꯂꯥꯏꯔꯤ ꯕꯥꯖꯤ, ꯑꯩ ꯕꯥꯖꯤꯗ ꯋꯥ ꯑꯝꯇ ꯍꯪꯒꯦ꯫" "ꯅꯪꯒꯤ ꯋꯥꯗꯣ ꯀꯣꯟꯅ ꯅꯀꯣꯏ ꯅꯔꯥꯡꯒꯗꯣ ꯁꯤꯠ ꯅꯥꯟꯅ ꯀꯛꯂꯒ ꯍꯪꯉꯨ꯫ ꯆꯥꯛ ꯏꯁꯤꯡ ꯆꯥꯕꯗ ꯅꯀꯣꯏꯅ ꯆꯥꯛ ꯄꯥꯛꯄꯗꯣ ꯑꯩ ꯌꯥꯝ ꯍꯩꯅꯗꯦ꯫" "ꯕꯥꯖꯤ, ꯀꯣꯏ ꯀꯛꯇ꯭ꯔꯗꯤ ꯋꯥ ꯉꯥꯡꯕ ꯌꯥꯗ꯭ꯔꯣ ꯍꯥꯏꯁꯤꯕꯣ?" "ꯌꯥꯗꯦ ꯑꯩꯗꯤ꯫" ꯁꯨꯃꯥꯡꯗ ꯅꯣꯡꯕꯥꯜꯗꯨ ꯎꯒꯤ ꯆꯧꯀ꯭ꯔꯤ ꯑꯃꯗ ꯂꯣꯡꯅ ꯍꯤꯞꯂꯤ꯫ ꯑꯗꯨꯒ ꯃꯄꯥꯅ ꯅꯣꯡꯕꯥꯜꯒꯤ ꯁꯒꯣꯜ ꯃꯃꯩ ꯃꯥꯟꯕ ꯀꯣꯏꯗꯨ ꯐꯥꯟꯕꯤꯔꯤ꯫ ꯈꯦꯗꯅ, "ꯅꯪꯒꯤꯁꯦ ꯀꯔꯤꯒꯨꯝꯕ ꯑꯃ ꯈꯪꯅꯤꯡꯕꯗꯤ ꯃꯥꯜꯂꯤꯗ, ꯍꯥ?" "ꯍꯣꯏ ꯕꯥꯖꯤ, ꯌꯦꯛꯅꯕ ꯅꯍꯥꯗꯣ꯫ ꯉꯥꯏꯈꯣ, ꯑꯃꯥꯏꯕꯤ ꯅꯅꯦ ꯀꯨꯟꯖꯁꯦ ꯆꯪꯂꯛꯏ꯫ ꯅꯪꯒꯤ ꯑꯇꯦꯛꯄ ꯁꯔꯨꯁꯦ ꯍꯥꯟꯅ ꯑꯃꯨꯛꯇ ꯁꯝꯍꯟꯁꯤ꯫" "ꯑꯣꯟꯊꯣꯛꯄꯅꯤꯍꯦ ꯕꯥꯖꯤ ꯁꯤꯗꯤꯕ, ꯌꯥꯝ ꯇꯜꯂꯦ ꯑꯋꯣꯏꯕ꯫" ꯏꯅꯦ ꯀꯨꯟꯖ ꯆꯪꯂꯛꯏ꯫ "ꯍꯥꯏ, ꯁꯔꯨ ꯇꯦꯛꯂꯒ ꯑꯗꯥꯏꯅ ꯂꯩꯕ ꯌꯥꯗꯧ ꯅꯠꯇꯦꯀꯣ, ꯁꯔꯨ ꯀꯥꯏꯕ ꯑꯣꯏꯔꯝꯒꯅꯤ꯫ ꯑꯗꯣ ꯀꯩꯁꯨ ꯇꯧꯔꯣꯏ, ꯑꯩ ꯍꯤꯗꯥꯛ ꯊꯥꯒꯦ, ꯅꯨꯃꯤꯠ 20ꯅꯤꯗ ꯑꯣꯏꯁꯤꯟꯅꯅꯕ꯫" "ꯀꯥꯟꯅꯗꯕꯗ ꯅꯇꯩ ꯅꯅꯥꯎ ꯅꯨꯡꯁꯤꯅꯗ꯭ꯔꯒ ꯈꯨꯜ ꯑꯅꯤ ꯌꯨꯝ ꯃꯩ ꯊꯥꯅꯍꯜꯂꯒ ꯂꯩꯔꯦ ꯈꯦꯗꯁꯤꯅ꯫" ꯅꯣꯡꯕꯥꯜꯗꯨ ꯃꯄꯥꯗ ꯃꯨꯟꯅ ꯌꯦꯡꯉꯤ꯫ ꯈꯦꯗꯅ, "ꯑꯁ, ꯏꯆꯦ ꯁꯤꯗꯤꯕ꯫" "ꯍꯥꯏ, ꯅꯪ ꯇꯨꯃꯤꯟꯅ ꯂꯩꯌꯨ꯫ ꯏꯆꯤꯜ ꯏꯅꯥꯎ ꯑꯩꯈꯣꯏ ꯑꯅꯤꯇꯅꯤ, ꯁꯥꯒꯩ ꯃꯨꯟꯅꯅꯕ ꯁꯤꯟꯒꯅꯨꯀꯣ ꯏꯕꯨꯡꯉꯣ꯫" "ꯅꯣꯏ ꯍꯩꯅꯤꯗꯨꯕꯨ ꯀꯩꯅꯣꯅꯦ?" "ꯍꯥꯏ, ꯆꯥꯛ ꯌꯥꯝ ꯆꯥꯕ ꯑꯄꯪꯕ, ꯅꯪꯁꯨ ꯇꯨꯃꯤꯟꯅ ꯂꯩꯌꯨ꯫ ꯅꯣꯏ ꯃꯥꯃꯅ ꯁꯤꯗ ꯁꯨꯡꯂꯥꯛ ꯂꯥꯛꯇ꯭ꯔꯤꯕꯁꯦ, ꯅꯄꯥꯁꯦ ꯅꯣꯏ ꯃꯥꯃꯅ ꯌꯥꯗꯦꯅꯦ꯫ ꯇꯥꯎ, ꯑꯩ ꯋꯥ ꯍꯥꯏꯒꯦ꯫ ꯑꯩꯈꯣꯏꯒꯤ ꯌꯦꯛꯅꯕꯗꯤ ꯅꯠꯇꯕ, ꯅꯄꯥ ꯍꯣꯏꯅ ꯌꯦꯛꯅꯕ ꯑꯣꯏꯍꯜꯂꯤꯕ, ꯅꯣꯏꯅ ꯌꯨꯝ ꯃꯩ ꯇꯣꯏꯅ ꯊꯥꯔꯤꯕ ꯈꯨꯜꯗꯨꯒꯤ ꯅꯤꯉꯣꯜꯅꯤ, ꯅꯄꯥꯅ ꯂꯧꯔꯤꯕ ꯅꯪꯒꯤ ꯅꯃꯥꯗꯣ꯫" "ꯕꯥꯖꯤ, ꯏꯅꯦꯅ ꯍꯥꯏꯔꯤꯁꯤꯕꯨ ꯀꯔꯤꯅꯣ ꯕꯥꯖꯤ?" ꯈꯦꯗꯗꯨ ꯃꯥꯒꯤ ꯍꯧꯅꯕꯤ ꯀꯔꯤꯃꯠꯇ ꯈꯪꯁꯤꯟꯅꯗꯕꯒꯤ ꯃꯑꯣꯡꯗ ꯇꯧꯔꯛꯏ꯫ "ꯑꯩꯗꯤ ꯀꯔꯤꯃꯠꯇ ꯈꯪꯗꯦꯅꯦ ꯏꯕꯨꯡꯉꯣ꯫" ꯅꯣꯡꯕꯥꯗꯨ ꯃꯅꯦꯗ ꯑꯃꯨꯛ ꯌꯦꯡꯉꯤ꯫ "ꯅꯦꯅꯦ, ꯕꯥꯖꯤꯅ ꯈꯪꯕ ꯑꯃꯠꯇ ꯂꯩꯇꯕꯅꯤ꯫ ꯃꯥꯅ ꯑꯩꯁꯦ ꯃꯤꯗꯒꯤ ꯁꯥ ꯑꯣꯜꯍꯟꯕꯅꯤ꯫ ꯅꯦꯅꯦꯅ ꯂꯣꯠꯂꯤꯕ ꯋꯥꯔꯤꯗꯣ ꯑꯩꯉꯣꯟꯗ ꯃꯔꯤꯛ ꯆꯨꯝꯅ ꯑꯃꯨꯛꯇ ꯂꯤꯕꯤꯌꯨ꯫ ꯑꯆꯨꯝ ꯑꯔꯥꯜꯗꯨꯅ ꯈꯨꯜ ꯑꯅꯤꯁꯤꯒꯤ ꯂꯥꯏꯕꯛ ꯂꯦꯞꯀꯗꯧꯔꯤꯕꯅꯤ ꯅꯦꯅꯦ꯫" ꯃꯅꯦꯅ ꯅꯣꯡꯕꯥꯗ ꯈꯨꯜ ꯑꯅꯤꯒꯤ ꯍꯧꯈꯤꯕ ꯊꯧꯗꯣꯛ ꯑꯃꯒꯤ ꯋꯥꯔꯤ ꯂꯤꯔꯛꯏ꯫ ꯉꯁꯤꯗꯒꯤ ꯆꯍꯤ 23 ꯃꯃꯥꯡꯒꯤ ꯊꯧꯗꯣꯛꯅꯤ꯫ ꯈꯦꯗ ꯑꯁꯤ ꯈꯝꯕꯍꯣꯏ ꯈꯨꯜꯒꯤ ꯅꯨꯄꯤ ꯑꯃꯒ ꯌꯨꯝꯕꯥꯜꯂꯝꯃꯤ꯫ ꯅꯣꯡꯃꯅꯤ ꯈꯦꯗꯗꯨ ꯃꯥꯒꯤ ꯅꯨꯄꯤ ꯂꯤꯛꯂꯥꯒ, "ꯀꯃꯥꯏ ꯇꯧꯅꯤ ꯁꯤꯗꯤ, ꯍꯥ ꯂꯤꯛꯂꯥ?" "ꯅꯪ ꯑꯍꯜꯁꯤꯡꯅ ꯍꯥꯏꯔꯤꯁꯦ ꯌꯥꯎꯋꯣ ꯃꯄꯥ, ꯃꯗꯨꯅ ꯏꯕꯥꯅꯤꯒꯤ ꯇꯨꯡꯒꯤ ꯑꯐꯕ ꯑꯣꯏꯒꯗꯧꯔꯤꯕꯅꯤ꯫" "ꯅꯪ ꯉꯥꯎꯔꯛꯀꯅꯨꯀꯣ ꯃꯃꯥ, ꯅꯪꯅ ꯁꯤꯜꯂꯝꯃꯤ ꯂꯥꯂꯣꯡꯁꯦ ꯀꯔꯤꯅꯣꯕ ꯍꯥ? ꯂꯤꯛꯂꯥ, ꯅꯪꯅ ꯁꯤꯜꯂꯝꯃꯤꯁꯦ ꯀꯔꯤꯅꯣꯕ?" "ꯂꯥꯂꯣꯡ ꯍꯥꯏꯕꯨ ꯈꯨꯜ ꯑꯅꯤꯁꯦ ꯑꯃꯠꯇ ꯑꯣꯏꯁꯦ ꯍꯥꯏꯕꯅꯤ ꯀꯩꯅꯣ꯫ ꯑꯩꯈꯣꯏꯅ ꯈꯨꯟꯖꯥꯎ ꯑꯣꯏꯔꯒ ꯅꯣꯏꯒꯤꯅ ꯈꯨꯟꯅꯧ ꯑꯣꯏꯗꯅ ꯃꯤꯡ ꯑꯣꯜꯂꯒ ꯂꯣꯏꯔꯁꯤꯕꯨ꯫" "ꯍꯩ, ꯅꯣꯏꯒꯤ ꯈꯨꯜꯁꯦ ꯅꯣꯏꯒꯤ ꯁꯥꯒꯩꯅ ꯄꯥꯜꯂꯕꯁꯨ ꯑꯩꯈꯣꯏꯒꯤ ꯈꯨꯜꯁꯤꯗꯤ ꯃꯤꯌꯥꯝꯒꯤꯅꯤ꯫ ꯑꯩꯗꯤ ꯃꯤꯌꯥꯝꯅ ꯌꯥꯗꯕ ꯊꯕꯛ ꯀꯩꯗꯧꯅꯨꯡꯗ ꯇꯧꯔꯣꯏꯅꯦ꯫ ꯑꯣ, ꯃꯁꯤꯒꯤ ꯑꯣꯏꯕ ꯇꯥꯏꯗꯅ ꯅꯪꯅ ꯑꯩꯕꯨ ꯅꯄꯥꯝꯁꯤꯗ ꯅꯤꯉꯣꯜ ꯃꯋꯥ ꯏꯜꯍꯟꯒꯅꯤꯗꯅ ꯁꯤꯜꯂꯝꯂꯤꯕ ꯂꯥꯂꯣꯡꯁꯦ꯫" "ꯍꯣ, ꯍꯧꯖꯤꯛꯇꯤ ꯈꯟꯅꯕꯁꯨ ꯌꯥꯗꯧꯕ ꯅꯠꯇ꯭ꯔꯦ꯫ ꯅꯪꯁꯨ ꯆꯠꯈꯤꯕ ꯌꯥꯔꯔꯣꯏ꯫" "ꯍꯦ, ꯂꯤꯛꯂꯥ, ꯅꯪꯒꯤ ꯋꯥꯈꯜꯗꯣ ꯑꯊꯨꯕ ꯃꯇꯝꯗ ꯍꯣꯡꯗꯣꯛꯅꯕ ꯍꯣꯠꯅꯧ꯫ ꯀꯣꯟꯅ ꯅꯤꯡꯉꯝꯂꯛꯂꯣꯏꯀꯣ꯫ ꯅꯪ ꯅꯤꯡꯉꯝꯂꯛꯂꯣꯏ ꯍꯥꯏꯔꯤꯕꯁꯤꯅꯤ꯫" "ꯃꯄꯥ, ꯅꯪꯅꯤ ꯅꯤꯡꯉꯝꯂꯛꯂꯣꯏꯗꯧꯔꯤꯕꯁꯤ꯫ ꯀꯥꯏ, ꯑꯉꯥꯡꯗꯣ ꯄꯤꯔꯛꯑꯣ, ꯃꯕꯨꯛ ꯄꯤꯊꯛꯀꯦ꯫ ꯑꯐꯕ ꯑꯃꯠꯇ ꯍꯦꯛ ꯈꯜꯂꯝꯗꯦꯗ ꯃꯥꯒꯤ ꯋꯥꯈꯜꯁꯦ꯫" ꯅꯨꯃꯤꯗꯥꯡꯅꯤ꯫ ꯈꯦꯗꯗꯨ ꯂꯤꯛꯂꯥꯅ ꯀꯣꯜꯂꯒ ꯇꯨꯝꯂꯤꯕ ꯑꯉꯥꯡ ꯑꯅꯤꯗꯨ ꯇꯞꯅ ꯆꯤꯡꯂꯤ꯫ ꯂꯤꯛꯂꯥꯁꯨ ꯑꯉꯥꯡ ꯑꯅꯤꯗꯨ ꯀꯟꯅ ꯀꯣꯜꯂꯒ ꯇꯨꯝꯂꯤ꯫ "ꯑꯣꯟꯊꯣꯛꯅ ꯀꯟꯅ ꯀꯣꯜꯂꯒ ꯇꯨꯝꯂꯦꯗ ꯉꯁꯤꯗꯤ꯫ ꯑꯉꯥꯡ ꯑꯃꯠꯇ ꯊꯝꯂꯝꯂꯣꯏ꯫ ꯐꯥꯏꯕꯣꯛ ꯑꯅꯤꯃꯛ ꯂꯣꯏꯅ ꯄꯨꯈ꯭ꯔꯗꯕꯅꯤ ꯑꯩꯅ꯫" ꯈꯦꯗꯗꯨ ꯊꯥ 3ꯗ ꯉꯥꯏꯔꯤꯕ ꯑꯉꯥꯡ ꯐꯥꯏꯕꯣꯛ ꯑꯅꯤ ꯑꯗꯨ ꯆꯤꯡꯂꯤ꯫ ꯀꯟꯅ ꯑꯗꯨꯝ ꯀꯣꯜꯂꯤꯅꯦ ꯃꯥꯒꯤꯁꯦ꯫ ꯌꯥꯗꯧꯔꯦ, ꯌꯥꯗꯧꯔꯦ꯫ ꯑꯦꯍꯦ, ꯀꯅꯥꯅꯣ? ꯃꯣꯏ ꯃꯄꯥ, ꯀꯔꯤꯅꯣ ꯃꯣꯏ ꯃꯄꯥꯅ ꯇꯧꯕꯤꯔꯝꯂꯤꯕꯁꯤꯕꯣ? ꯍꯣ, ꯇꯌꯥꯏ! ꯇꯥꯆꯧ! ꯇꯥꯇꯣꯟ! ꯅꯁꯦ ꯅꯨꯄꯥꯅ ꯑꯉꯥꯡ ꯍꯥꯠꯇꯧꯔꯦ! ꯍꯣ, ꯃꯄꯥꯅ ꯃꯆꯥ ꯍꯥꯠꯇꯧꯔꯦ ꯃꯤ! ꯂꯤꯛꯂꯥꯒꯤ ꯁꯥꯒꯩꯗꯨ ꯌꯣꯝꯗꯅ ꯆꯦꯟꯁꯤꯜꯂꯛꯏ꯫ ꯇꯥꯖꯧꯗꯨ ꯆꯩꯁꯥꯡ ꯑꯃ ꯄꯥꯏꯔꯒ ꯁꯥꯎꯅ ꯆꯦꯟꯁꯤꯜꯂꯛꯏ꯫ ꯒꯦꯗꯥ, ꯑꯉꯥꯡꯁꯤꯡꯗꯣ ꯀꯔꯤꯒꯤ ꯍꯥꯠꯀꯦ ꯇꯧꯔꯤꯕ, ꯍꯥ? ꯏꯕꯥꯏ, ꯑꯉꯥꯡ ꯍꯥꯠꯀꯦ ꯇꯧꯕ ꯅꯠꯇꯦ, ꯂꯧꯒꯦ ꯇꯧꯕꯅꯤ꯫ ꯌꯥꯏꯃꯅ, ꯑꯩꯈꯣꯏꯅ ꯍꯥꯏꯕꯁꯨ ꯏꯟꯗꯕ ꯅꯪ ꯆꯩꯁꯤꯅ꯫ ꯑꯩ, ꯑꯌꯣ, ꯑꯌꯣ, ꯑꯌꯣ! ꯀꯔꯤꯅꯣ ꯏꯕꯥꯏ, ꯅꯣꯏꯒꯤ ꯋꯥꯈꯜꯁꯤꯡꯁꯤꯕꯣ? ꯂꯤꯛꯂꯥ, ꯅꯪꯅ ꯑꯃꯨꯛꯇ ꯈꯥꯝꯃꯣ, ꯂꯤꯛꯂꯥ! ꯈꯗ꯭ꯔꯛ ꯇꯧꯔꯤꯅꯦ ꯃꯥꯏꯁꯦ ꯇꯌꯥꯏ꯫ ꯐꯨꯖꯤꯜꯂꯣ ꯇꯥꯆꯧ, ꯑꯗꯨꯒ ꯐꯥꯔꯒ ꯊꯝꯁꯤ꯫ ꯇꯥꯇꯣꯟꯅ, ꯑꯪꯀ ꯑꯃꯗ ꯑꯩꯈꯣꯏꯅ ꯅꯪꯁꯦ ꯁꯤꯗ ꯍꯨꯏꯗꯧꯅ ꯌꯣꯛꯂꯒ ꯊꯝꯕꯅꯤ꯫ ꯑꯗꯨꯒ ꯍꯨꯏ ꯅꯪꯅ ꯍꯨꯏꯕꯨ ꯑꯩꯈꯣꯏꯒꯤ ꯋꯥ ꯇꯥꯗꯕ, ꯑꯩꯈꯣꯏꯅ ꯍꯥꯏꯕ ꯏꯟꯗꯕ, ꯐꯨꯖꯤꯜꯂꯨ ꯇꯌꯥꯏ꯫ ꯑꯩꯁꯨ ꯐꯨꯕ ꯌꯥꯎꯒꯦ꯫ ꯍꯩꯠ! ꯍꯨꯠ! ꯂꯤꯛꯂꯥ, ꯅꯪꯕꯨ ꯑꯃꯨꯛꯇ ꯈꯥꯝꯃꯣꯃꯤ꯫ ꯑꯌꯥ! ꯑꯌꯥ! ꯑꯩꯒꯤ ꯀꯣꯛꯁꯦ ꯏ ꯆꯦꯟꯊꯔꯦ, ꯂꯤꯛꯂꯥ! ꯂꯤꯛꯂꯥ! ꯑꯝꯇ ꯈꯥꯝꯃꯣꯃꯤ, ꯂꯤꯛꯂꯥ! ꯂꯤꯛꯂꯥꯒꯤ ꯁꯥꯒꯩꯒꯤ ꯅꯨꯄꯤ ꯑꯉꯥꯡꯁꯤꯡꯗꯨꯁꯨ ꯏꯉꯛ ꯉꯛꯅ ꯈꯦꯗꯕꯨ ꯐꯨꯔꯤꯕ ꯑꯗꯨ ꯀꯨꯝꯍꯩꯒꯨꯝꯅ ꯌꯦꯡꯂꯤ꯫ ꯏꯅꯦ ꯀꯨꯟꯖꯅ ꯍꯧꯈ꯭ꯔꯕ ꯋꯥꯔꯤꯗꯨ ꯂꯤꯔꯝꯕꯗꯒꯤ ꯅꯣꯡꯕꯥꯜꯗ, "ꯅꯪꯒꯤ ꯅꯌꯥꯝꯕꯅꯤ, ꯉꯔꯥꯡ ꯅꯪꯅ ꯅꯪꯒ ꯁꯛ ꯃꯥꯟꯅꯕ ꯅꯍꯥ ꯑꯃꯒ ꯊꯦꯡꯅꯈꯤ ꯍꯥꯏꯔꯤꯕꯗꯨ, ꯅꯪꯒꯤ ꯁꯔꯨ ꯊꯨꯗꯦꯛꯂꯛꯈꯤꯕꯗꯨ꯫" "ꯏꯆꯦ, ꯏꯆꯦꯒꯤ ꯋꯥꯔꯤꯗꯨ ꯃꯃꯨꯠ ꯇꯥꯗ꯭ꯔꯦ꯫ ꯏꯕꯨꯡꯉꯣ, ꯅꯍꯥꯗꯣ ꯈꯝꯕ ꯀꯧꯕꯅꯤ, ꯅꯣꯏ ꯑꯅꯤ ꯐꯥꯏꯕꯣꯛꯅꯤ꯫ ꯅꯈꯣꯏ ꯑꯅꯤ ꯃꯥꯟꯅꯕ ꯄꯨꯡꯐꯝꯗ ꯆꯞ ꯃꯥꯟꯅꯅ ꯄꯣꯛꯄꯅꯤ꯫ ꯀꯅꯥꯅ ꯑꯍꯟꯅꯣ, ꯀꯅꯥꯅ ꯃꯅꯥꯎꯅꯣ ꯑꯩꯁꯨ ꯈꯪꯗꯦ꯫ ꯅꯃꯥ ꯂꯤꯛꯂꯥꯁꯨ ꯈꯪꯗꯦ꯫" "ꯕꯥꯖꯤ, ꯂꯥꯜꯂꯤꯗꯤ ꯕꯥꯖꯤ ꯅꯠꯂꯝꯗ꯭ꯔꯦꯗꯅ ꯑꯗꯨꯗꯤ꯫" "ꯑꯩꯅ ꯂꯥꯟꯕꯅꯤ꯫ ꯑꯩꯅ ꯄꯪꯂꯨꯕꯒꯤ ꯅꯨꯄꯤꯒꯤ ꯃꯅꯤꯡꯗ ꯆꯠꯂꯨꯕꯅꯤ꯫ ꯑꯙꯥ ꯃꯣꯔꯥꯒꯤ ꯀꯣꯛ ꯑꯃꯁꯨ ꯌꯥꯎꯔꯝꯕ ꯑꯗꯨꯒꯤꯅꯤ꯫ ꯅꯃꯥꯅ ꯍꯥꯏꯕ ꯈꯨꯗꯤꯡ ꯂꯣꯏꯅ ꯍꯣꯏ ꯍꯣꯏ ꯍꯥꯏꯕ꯫ ꯃꯤꯒꯤ ꯂꯨꯈꯥꯛ ꯆꯥꯔꯨꯕꯒꯤ ꯃꯍꯩꯅ ꯊꯣꯛꯍꯟꯕ ꯈꯨꯜ ꯑꯅꯤꯒꯤ ꯂꯥꯟꯅꯤ ꯏꯕꯨꯡꯉꯣ꯫" ꯅꯣꯡꯕꯥꯜꯗꯨ ꯇꯨꯃꯤꯟꯅ ꯃꯥꯒꯤ ꯑꯁꯣꯛꯄ ꯄꯨꯛꯆꯦꯞ ꯑꯗꯨ ꯄꯥꯏꯔꯒ ꯌꯦꯡꯂꯤ꯫ ꯅꯨꯃꯤꯗꯥꯡ ꯑꯃꯅꯤ ꯅꯣꯡꯕꯥꯜꯗꯨ ꯈꯝꯕꯒꯤ ꯃꯅꯥꯛꯇ ꯂꯥꯛꯂꯝꯃꯤ꯫ ꯂꯃꯟ ꯈꯨꯝꯕ ꯂꯥꯛꯄ ꯑꯃꯨꯛ ꯃꯥꯟꯗꯧꯔꯤꯕ ꯖꯥꯠꯂꯥ? ꯃꯥꯅ ꯑꯃꯨꯛ ꯊꯦꯡꯅꯔꯒ ꯋꯥꯔꯤ ꯁꯦꯡꯗꯣꯛꯄ ꯂꯥꯛꯄ꯭ꯔꯕꯨ ꯀꯨꯗ ꯑꯣꯏꯅ ꯍꯤꯞꯄꯒ ꯍꯟꯕꯒꯤ ꯐꯤꯕꯝꯂꯥ? ꯍꯦꯔꯥ, ꯍꯜꯂꯣꯏꯗ꯫ ꯑꯩꯅ ꯈꯔ ꯐꯠꯂꯨꯗ꯭ꯔꯕꯁꯨ ꯃꯥꯗꯤ ꯐꯅ ꯎꯏ꯫ ꯋꯥꯉꯥꯡ ꯁꯉꯥꯡ ꯈꯔ ꯍꯥꯎꯇ꯭ꯔꯕꯁꯨ ꯈꯣꯡꯒꯨꯟ ꯇꯥꯏ ꯏꯆꯤꯜ ꯏꯅꯥꯎꯗꯣ꯫ ꯅꯣꯡꯕꯥꯜꯗꯣ ꯆꯠꯅ ꯆꯠꯅ ꯑꯃꯨꯛ, "ꯁꯛꯇꯤ ꯆꯞ ꯃꯥꯟꯅꯕꯤꯅꯤꯅꯦ ꯃꯥꯁꯨ ꯑꯩꯒ꯫ ꯑꯩꯅ ꯌꯣꯡ ꯃꯥꯅ ꯀꯣꯏ ꯍꯧꯕꯒꯤ ꯃꯥꯅ ꯑꯩꯁꯦ ꯁꯛ ꯈꯪꯈꯤꯗꯕꯅꯦꯕ꯫ ꯑꯣ, ꯏꯍꯦ, ꯇꯨꯔꯦꯜ ꯌꯧꯔꯦꯗꯅ꯫ ꯂꯥꯡ ꯑꯃꯨꯛ ꯊꯥꯛꯂꯝꯗꯣꯔꯤꯕ ꯖꯥꯠꯂꯥ? ꯇꯨꯔꯦꯜ ꯃꯈꯥꯁꯤꯅ ꯂꯥꯏꯔꯦꯟ ꯂꯩ ꯀꯥꯏꯗꯅ꯫ ꯏꯅꯥꯎ ꯃꯥꯟꯕ ꯏꯆꯤꯜ ꯏꯅꯥꯎꯗꯣ ꯇꯨꯔꯦꯜꯗ ꯇꯥꯈꯤꯕꯗꯣ ꯂꯥꯏꯔꯦꯟꯅꯒ ꯆꯥꯊꯣꯛꯈ꯭ꯔꯕ ꯖꯥꯠꯂꯥ? ꯇꯨꯔꯦꯜꯁꯦ ꯂꯩꯇꯨꯝ ꯑꯃ ꯊꯥꯡꯊꯔꯒ ꯌꯦꯡꯒꯦ꯫ ꯍꯩ! ꯆꯕꯨꯛ! ꯑꯩꯁꯨ ꯆꯕꯨꯛ ꯀꯥꯏ ꯍꯥꯏꯖꯤꯜꯂꯦ꯫ ꯇꯨꯔꯦꯜꯁꯤꯗꯤ ꯂꯩꯀ꯭ꯔꯛ ꯆꯠꯂꯤꯗꯅ꯫ ꯀꯅꯥꯅꯕꯨ ꯂꯥꯏꯔꯦꯟ ꯂꯩ ꯀꯥꯏꯗꯅꯒ꯫ ꯁꯣꯝꯗ ꯈꯝꯕꯗꯨ ꯃꯃꯥꯒꯤ ꯃꯄꯥꯝꯒꯤ ꯇꯥꯆꯧ ꯇꯌꯥꯏ ꯇꯥꯇꯣꯟꯁꯤꯡꯒ ꯎꯪꯈꯠꯅꯔꯤ꯫ ꯑꯗꯨꯒ ꯄꯥꯛꯄꯒ ꯂꯩꯃꯔꯥꯝꯒꯁꯨ ꯈꯝꯕꯒꯤ ꯃꯅꯥꯛꯇ ꯇꯨꯃꯤꯟꯅ ꯂꯦꯞꯂꯤ꯫ ꯃꯃꯥ ꯂꯤꯛꯂꯥꯗꯤ ꯃꯆꯤꯟꯕꯥꯜꯗꯨ ꯐꯣꯠꯆꯤꯟꯈꯤꯕꯒꯨꯝꯅ ꯎꯝꯁꯤꯜꯂꯒ ꯂꯩꯔꯤ꯫ ꯇꯥꯆꯧꯅ, "ꯍꯩ, ꯍꯩ, ꯅꯪꯒꯤ ꯑꯗꯨꯗꯣ, ꯈꯝꯕ, ꯅꯃꯥꯗ ꯍꯪꯉꯨ꯫ ꯅꯃꯥꯗꯤ ꯑꯁꯤꯡꯕꯤ ꯅꯨꯄꯤꯅꯤ꯫ ꯅꯃꯥꯅ ꯁꯤꯟꯕ ꯂꯥꯂꯣꯡ ꯉꯥꯛꯇꯅꯤ꯫ ꯅꯄꯥꯒꯤ ꯂꯝꯗꯣ ꯃꯥꯒꯤ ꯑꯋꯨꯟꯄꯣꯠ ꯑꯣꯏꯅ ꯎ ꯇꯧꯔꯤꯅꯤ꯫ ꯑꯗꯨꯒꯤꯅꯤ ꯅꯃꯥꯅ ꯃꯤꯒꯤ ꯈꯨꯜꯗꯨꯕꯨ ꯅꯃꯥꯗ ꯅꯃꯥ ꯄꯥꯜꯂꯣꯗꯅ ꯇꯧꯔꯝꯂꯤꯕꯗꯣ꯫ ꯑꯁ, ꯅꯣꯏ ꯅꯄꯥꯗꯨꯁꯨ ꯌꯥꯗꯦꯗ꯫ ꯑꯙꯥ ꯃꯣꯔꯥ ꯐꯖꯅ ꯆꯨꯕꯅꯤ꯫ ꯅꯃꯥꯅꯕꯨ ꯍꯥꯏꯔꯕꯗꯤ ꯌꯥꯗꯕ ꯑꯃꯠꯇ ꯂꯩꯇꯕꯅꯤ ꯃꯥꯁꯨ꯫ ꯅꯃꯥꯅ ꯑꯍꯤꯡꯗ ꯃꯄꯥꯟ ꯊꯣꯛꯆꯤꯟꯕ ꯈꯨꯗꯤꯡꯗꯨꯕꯨ ꯉꯟꯇꯥꯅ ꯍꯧꯒꯠꯂꯒ ꯍꯥꯏꯗꯣꯛꯄꯤꯒꯦ ꯇꯧꯏꯅꯦ꯫ ꯑꯗꯨꯒ ꯅꯃꯥꯅ ꯅꯨꯃꯤꯠꯅ ꯋꯥꯇꯣꯟ ꯌꯧꯔꯀꯥꯟꯗ ꯆꯥꯛ ꯆꯥꯔꯝꯗꯥꯏ ꯍꯧꯒꯠꯇꯣꯏꯕ꯫ ꯆꯥꯛꯀꯁꯦ ꯅꯄꯥ ꯑꯙꯥ ꯃꯣꯔꯥꯅ ꯂꯣꯏꯅ ꯊꯣꯡꯂꯤꯕꯅꯤ꯫" ꯂꯤꯛꯂꯥꯅ ꯇꯞꯅ, "ꯅꯣꯏꯒꯤ ꯑꯣꯏꯗꯕ ꯁꯦꯝꯖꯤꯟ ꯁꯥꯖꯤꯟꯕ ꯄꯥꯎꯗꯣ ꯀꯔꯥꯏꯗꯒꯤ ꯇꯥꯔꯛꯂꯤꯕꯅꯣ, ꯍꯥ, ꯈꯝꯕ?" ꯃꯃꯥ ꯂꯤꯛꯂꯥꯁꯨ ꯃꯕꯨꯡ ꯑꯍꯟꯗ ꯄꯩꯅ ꯑꯃꯨꯛ ꯌꯦꯡꯉꯤ꯫ ꯈꯝꯕꯅ ꯐꯤꯡꯅ, "ꯏꯅꯦꯅ, ꯏꯅꯦ ꯀꯨꯟꯖꯅ꯫" "ꯏꯅꯦ ꯀꯨꯟꯖꯅ ꯍꯥꯏꯗꯤ ꯀꯅꯥꯅꯣ ꯍꯥꯏ ꯏꯕꯨꯡꯉꯣ?" "ꯏꯅꯦ ꯀꯨꯟꯖ ꯍꯥꯏꯗꯤ ꯕꯥꯖꯤꯒꯤ ꯃꯆꯦ꯫ ꯑꯩꯁꯦ ꯌꯥꯝ ꯄꯪꯕ ꯑꯣꯏꯅ ꯈꯟꯕ꯭ꯔꯣ ꯏꯃꯥꯅ? ꯏꯅꯦꯅ ꯑꯩ ꯃꯁꯛ ꯃꯨꯟꯅ ꯈꯪꯕꯗ ꯅꯠꯇꯅ ꯑꯩꯅ ꯋꯥꯈꯜ ꯍꯦꯛ ꯇꯥꯔꯛꯄꯗꯒꯤ ꯑꯩꯕꯨ ꯋꯥꯈꯜ ꯐꯥꯊꯕꯤꯗꯨꯅ ꯂꯥꯛꯂꯤꯕꯅꯤ꯫ ꯃꯔꯝꯁꯤꯅꯁꯨ ꯕꯥꯖꯤꯒꯤ ꯈꯨꯜꯗ ꯑꯩꯅ ꯈꯨꯠ ꯊꯥꯕ ꯂꯦꯞꯄ ꯍꯧꯈꯤꯕꯅꯤ꯫ ꯀꯨꯏꯔꯦ ꯑꯩꯅꯁꯨ ꯏꯅꯦ ꯀꯨꯟꯖ ꯃꯁꯛ ꯈꯪꯂꯛꯄ꯫ ꯍꯧꯖꯤꯛꯄꯨꯗꯤ ꯕꯥꯖꯤꯒꯤ ꯃꯆꯦꯅꯤ, ꯀꯣꯟꯅ ꯃꯥꯅ ꯍꯥꯏꯔꯛꯄꯅꯤ꯫ ꯑꯗꯨꯒ ꯏꯃꯥꯅ ꯅꯣꯡꯕꯥꯕꯨꯁꯨ ꯃꯤ ꯍꯥꯠꯍꯟꯅꯕ ꯅꯦꯛꯂꯒ ꯁꯤꯗ ꯑꯣꯛ ꯄꯤꯖꯒꯅꯤ ꯍꯥꯏꯗꯨꯅ ꯀꯧꯔꯒ ꯏꯃꯥꯅ ꯅꯣꯡꯕꯥꯕꯨ ꯍꯥꯠꯅꯅꯕ ꯁꯥꯔꯣ ꯁꯤꯜꯂꯝꯕ꯫" ꯌꯥꯏꯃꯅ, "ꯑꯗꯨꯒꯤ ꯄꯥꯎꯗꯨꯅ ꯀꯅꯥꯅ ꯍꯥꯏꯗꯣꯔꯛꯂꯤꯕ, ꯍꯥ, ꯈꯝꯕ?" ꯈꯝꯕꯗꯨ ꯂꯩꯃꯔꯥꯝꯗ ꯌꯦꯡꯉꯤ꯫ ꯂꯩꯃꯔꯥꯝꯅ, "ꯑꯗꯨꯏ ꯋꯥꯔꯤꯗꯣ ꯑꯩꯅ ꯅꯣꯡꯃ ꯏꯅꯦ ꯂꯤꯛꯂꯥꯅ ꯑꯩꯉꯣꯟꯗ ꯏꯄꯪ ꯄꯪꯅ ꯁꯥꯎꯔꯒ, 'ꯍꯥꯏ, ꯌꯦꯛꯅꯕꯒꯤ ꯅꯍꯥꯗꯣ ꯍꯥꯠꯄꯗ ꯅꯕꯨꯡꯁꯨ ꯌꯥꯎꯁꯅꯤ,' ꯁꯨꯃꯥꯏꯅ ꯍꯥꯏꯔꯝꯃꯤꯅꯦ ꯏꯅꯦꯅ꯫" ꯇꯥꯇꯣꯟꯅ, "ꯈꯝꯕ, ꯑꯩꯈꯣꯏꯗꯤ ꯅꯃꯥ ꯍꯤꯡꯁꯥꯕꯤꯁꯤꯅ ꯇꯧ ꯍꯥꯏꯕꯗꯣ ꯑꯗꯨꯈꯛ ꯇꯧꯕꯅꯤ꯫ ꯐꯠꯇ ꯂꯥꯂꯣꯡ ꯁꯤꯟꯕꯗꯤ ꯅꯃꯥ ꯆꯤꯛꯈ꯭ꯔꯤꯕꯤ ꯃꯥꯟꯕꯤꯁꯤꯅꯅꯤ꯫" ꯄꯥꯛꯄꯅ, "ꯏꯅꯦ, ꯏꯅꯦꯅ ꯐꯔꯝꯂꯕꯗꯤ ꯆꯍꯤ 25ꯁꯦ ꯈꯨꯜ ꯑꯅꯤꯁꯦ ꯃꯥꯡ ꯇꯥꯛꯂꯝꯂꯣꯏꯅꯤꯀꯣ꯫ ꯑꯗꯨꯒ ꯏꯅꯦꯒ ꯃꯥꯃꯒꯁꯨ ꯀꯥꯏꯅꯔꯝꯂꯣꯏ, ꯃꯆꯤꯟ ꯃꯅꯥꯎꯁꯨ ꯀꯥꯏꯅꯔꯝꯂꯣꯏ꯫ ꯏꯅꯦꯅ ꯀꯥꯏꯅꯍꯟꯗꯕ ꯑꯃꯠꯇ ꯌꯥꯎꯔꯝꯗ꯭ꯔꯦꯅꯦ꯫ ꯍꯧꯖꯤꯛꯇꯤ ꯏꯅꯦꯒꯤ ꯏꯆꯤꯟ ꯏꯅꯥꯎꯁꯨ ꯀꯥꯏꯅꯔꯅꯤ꯫" ꯇꯥꯆꯧꯅ ꯉꯛꯅ, "ꯀꯃꯥꯏꯅꯅꯣ ꯍꯥꯏꯁꯦ, ꯄꯥꯛꯄ?" "ꯈꯨꯔꯥ ꯍꯣꯏꯁꯨ ꯈꯝꯕ ꯀꯤꯕꯗꯒꯤ ꯂꯣꯠꯈ꯭ꯔꯗꯧꯕꯁꯤꯗꯤ꯫" "ꯍꯣꯏꯅꯦ, ꯆꯨꯝꯃꯤꯅꯦ꯫ ꯑꯗꯣ ꯂꯣꯠꯇꯤ ꯂꯣꯠꯂꯣꯍꯦ꯫ ꯅꯅꯦꯁꯦ ꯌꯨꯝꯗ ꯆꯪꯍꯟꯗ꯭ꯔꯒ ꯂꯣꯏꯔꯦ ꯀꯩꯅꯣ, ꯇꯥꯟꯊꯣꯛꯈ꯭ꯔ ꯂꯣꯏꯔꯦ꯫" ꯂꯤꯛꯂꯥꯗꯨ ꯀꯔꯤ ꯍꯥꯏꯒꯗꯕꯅꯣ ꯍꯥꯏꯐꯝ ꯈꯪꯗꯗꯅ ꯃꯣꯔꯥꯗ ꯐꯝꯂꯒ ꯂꯩꯕꯥꯛ ꯃꯈꯥꯗ ꯆꯤꯅꯤ ꯃꯔꯨ ꯃꯔꯨ ꯍꯣꯜꯂꯒ ꯄꯔꯦꯡ ꯁꯥꯅ ꯆꯠꯂꯤꯕ ꯀꯛꯆꯦꯡ ꯀꯣꯛꯆꯥꯎꯕꯤꯁꯤꯡꯗꯨꯗ ꯌꯦꯡꯂꯤ꯫ ꯇꯥꯟꯖꯥ ꯑꯗꯨꯗ ꯅꯣꯡꯕꯥꯟꯗꯨ ꯏꯊꯥ ꯊꯥꯖꯗꯅ ꯃꯌꯥꯝ ꯃꯔꯛ ꯑꯗꯨꯗ ꯆꯪꯂꯛꯏ꯫ ꯑꯗꯨꯒ ꯇꯞꯅ, "ꯃꯌꯥꯝꯁꯨ ꯑꯩꯒꯤ ꯁꯛꯁꯦ ꯎꯕꯗ ꯀꯅꯥꯅꯣ, ꯀꯔꯤꯅꯣ, ꯑꯗꯨꯒ ꯀꯔꯤ ꯃꯔꯝꯒꯤ ꯂꯥꯛꯄ ꯑꯣꯏꯔꯝꯒꯗꯒꯦ ꯍꯥꯏꯕꯗꯣ ꯃꯌꯥꯝꯅ ꯍꯦꯟꯅ ꯈꯪꯕꯤꯔꯝꯂꯒꯅꯤ꯫" ꯈꯝꯕꯅ, "ꯄꯥꯛꯄ, ꯅꯣꯡꯕꯥꯜ ꯂꯥꯛꯏ, ꯃꯩꯈꯦꯠ ꯄꯤꯌꯨ꯫ ꯃꯥꯒꯤꯁꯦ ꯌꯨꯝ ꯃꯩ ꯊꯥꯕ ꯂꯥꯛꯂꯤ ꯑꯣꯏꯔꯝꯒꯅꯤ꯫" ꯅꯣꯡꯕꯥꯜꯅ, "ꯐꯥꯒꯤ ꯇꯥꯍꯟꯒꯨꯝꯁꯤ ꯈꯝꯕ, ꯑꯩꯅ ꯂꯥꯛꯂꯤꯕꯁꯤ ꯉꯁꯥꯏ ꯃꯈꯩ ꯅꯈꯣꯏ ꯃꯌꯥꯝꯅ ꯈꯟꯅ ꯅꯩꯅꯔꯝꯂꯤꯕꯁꯤꯡꯗꯣ ꯑꯩ ꯏꯁꯥ ꯆꯪꯂꯛꯂꯒ ꯑꯩꯈꯣꯏ ꯃꯁꯦꯜ ꯍꯦꯟꯅ ꯊꯥꯖꯍꯟꯅꯅꯕ ꯍꯥꯏꯗꯨꯅ ꯕꯥꯖꯤꯅ ꯑꯃꯗꯤ ꯏꯅꯦ ꯀꯨꯟꯖꯅ ꯂꯤꯔꯛꯄ ꯏꯃꯨꯡ ꯑꯅꯤꯒꯤ ꯍꯧꯈꯤꯕ ꯊꯧꯗꯣꯛ ꯋꯥꯔꯤꯗꯣ ꯁꯦꯡꯗꯣꯛꯄ ꯂꯥꯛꯆꯕꯅꯤ꯫" ꯈꯝꯕꯗꯣ ꯅꯣꯡꯕꯥꯟꯗ ꯌꯦꯡꯂꯒ ꯃꯄꯤ ꯇꯥꯔꯛꯏ꯫ ꯈꯝꯕꯗꯨ ꯃꯄꯤ ꯇꯩꯊꯣꯛꯂꯒ ꯅꯣꯡꯕꯥꯟꯗ ꯆꯪꯁꯤꯜꯂꯒ ꯀꯣꯟꯒꯦ ꯇꯧꯔꯝꯕꯗꯒꯤ, "ꯅꯪ ꯊꯥꯡꯒꯗꯤ ꯌꯦꯞꯇꯦꯀꯣ?" ꯅꯣꯡꯕꯥꯟꯅ ꯅꯣꯛꯂꯒ, "ꯊꯥꯡꯅ ꯅꯠꯇꯦ ꯊꯤꯟꯗꯣꯏꯁꯦ, ꯊꯃꯣꯏꯅꯅꯤ, ꯊꯃꯣꯏꯅ꯫" ꯃꯆꯤꯜ ꯃꯅꯥꯎꯗꯨ ꯂꯦꯡꯒꯣꯟꯅꯩ꯫ ꯆꯍꯤ ꯑꯃ ꯍꯧꯈ꯭ꯔꯦ, ꯑꯗꯨꯕꯨ ꯈꯦꯗꯒ ꯂꯤꯛꯂꯥꯒꯗꯤ ꯂꯩꯃꯤꯟꯅꯧ ꯍꯥꯏꯕ ꯌꯥꯈꯤꯗ꯭ꯔꯦ꯫ ꯃꯈꯣꯏ ꯑꯅꯤ ꯎꯅꯕ ꯌꯥꯗꯦ꯫ ꯃꯔꯝ ꯑꯁꯤꯅ ꯐꯠꯇ꯭ꯔꯦ ꯍꯥꯏꯔꯤꯕ ꯃꯃꯥꯗꯨ ꯈꯝꯕꯅ ꯊꯥꯗꯣꯛꯄ ꯌꯥꯗꯕꯅ ꯈꯝꯕꯗꯤ ꯃꯃꯥꯒ ꯑꯗꯨꯃꯛ ꯂꯩꯃꯤꯟꯅꯔꯝꯃꯤ꯫ ꯅꯣꯡꯕꯥꯟꯁꯨ ꯃꯄꯥꯒ ꯑꯗꯨꯃꯛ ꯂꯩꯃꯤꯟꯅꯔꯝꯃꯤ꯫ ꯑꯗꯨꯕꯨ ꯈꯝꯕꯒ ꯅꯣꯡꯕꯥꯜꯒꯗꯤ ꯑꯗꯨꯛꯀꯤ ꯃꯇꯤꯛ ꯅꯛꯁꯤꯟꯅꯅ ꯃꯆꯤꯟ ꯃꯅꯥꯎ ꯑꯣꯏꯕꯒꯤ ꯃꯔꯤꯗ ꯃꯄꯥꯒꯤ ꯌꯨꯝꯗ ꯑꯃꯨꯛ ꯂꯦꯛꯆꯥ, ꯃꯃꯥꯒꯤ ꯌꯨꯝꯗ ꯑꯃꯨꯛ ꯂꯦꯛꯆꯥ ꯇꯧꯃꯤꯟꯅꯔꯝꯃꯤ꯫ ꯑꯃꯗꯤ ꯈꯝꯕꯒ ꯂꯩꯃꯔꯥꯝꯒꯁꯨ ꯃꯀꯥ ꯂꯥꯝꯅ ꯃꯤꯌꯥꯝ ꯈꯪꯅ ꯅꯨꯡꯁꯤꯅꯕ ꯍꯥꯏꯕꯗꯨ ꯑꯣꯏꯔꯝꯃꯤ꯫ ꯅꯣꯡꯕꯥꯟꯁꯨ ꯃꯔꯩꯀꯥꯏꯒꯤ ꯂꯩꯍꯥꯎ ꯀꯧꯕꯤ ꯅꯨꯄꯤ ꯑꯃꯒ ꯅꯨꯡꯁꯤꯅꯔꯝꯃꯤ꯫ ꯅꯣꯡꯕꯥꯜꯗꯤ ꯅꯨꯄꯤꯁꯨ ꯊꯤꯔꯝꯃꯤ꯫ ꯃꯄꯥꯒꯤ ꯊꯧꯒꯜ ꯇꯧꯍꯜꯂꯝꯃꯤ꯫ ꯑꯁꯨꯝꯅ ꯃꯆꯤꯟ ꯃꯅꯥꯎ ꯀꯣꯟꯅꯊꯪꯗ ꯁꯛꯈꯪꯅꯔꯛꯄ ꯍꯥꯏꯕꯗꯨ ꯑꯣꯏꯗꯨꯅ ꯈꯨꯜ ꯑꯅꯤꯗꯨ ꯑꯃꯨꯛ ꯍꯟꯅ ꯈꯠꯅ ꯆꯩꯅꯕ ꯌꯥꯎꯗꯅ ꯅꯨꯡꯉꯥꯏꯅ ꯆꯥꯎꯈꯠꯃꯤꯟꯅꯅ ꯂꯩꯃꯤꯟꯅꯈꯤꯔꯝꯃꯤ꯫